ꯍꯥꯏꯗꯨꯅ ꯄꯥꯟꯊꯣꯏ ꯇꯨꯝꯈꯤꯗꯅ ꯑꯊꯣꯏꯕꯅ ꯀꯣꯜ ꯕꯦꯛ ꯇꯧꯔꯛꯄꯗꯨ ꯈꯪꯗ꯭ꯔꯦ ꯅꯨꯡꯉꯥꯏꯅ ꯇꯨꯝꯊꯈꯤꯕꯅ ꯑꯊꯣꯏꯕ ꯅꯤꯄꯥꯜꯂꯛ ꯁꯨꯅ ꯇꯧꯔꯛꯄꯗ ꯀꯦꯅꯨꯅ ꯄꯥꯏꯈꯠꯂꯛꯏ ꯑꯊꯣꯏꯕ ꯀꯦꯅꯨꯅ ꯍꯦꯜꯂꯣꯒ ꯍꯥꯏꯗ꯭ꯔꯤꯉꯩꯗ ꯑꯊꯣꯏꯕꯅ ꯋꯥ ꯉꯥꯡꯂꯛꯏ ꯑꯊꯣꯏꯕꯅ ꯅꯥꯃ ꯁꯥꯎꯈꯤꯅꯣꯕ ꯑꯩꯗꯣ ꯁꯣꯝꯗ ꯑꯔꯨꯕ ꯋꯥ ꯑꯃ ꯁꯥꯕꯩꯅꯦꯕ ꯀꯦꯅꯨ ꯇꯞꯅ ꯍꯥꯏꯔꯛꯏ ꯑꯩꯈꯣꯏ ꯆꯦꯗꯣ ꯇꯨꯝꯈ꯭ꯔꯕ ꯃꯥꯜꯂꯦ ꯐꯣꯟ ꯌꯥꯝ ꯇꯧꯔꯛꯄꯗꯨꯗ ꯑꯩꯈꯣꯏ ꯃꯃꯥ ꯈꯣꯏꯅ ꯄꯥꯏꯈ꯭ꯔꯗꯤ ꯐꯔꯛ ꯇꯥꯟꯅꯔꯅꯤꯅ ꯑꯩꯅ ꯑꯣꯏꯅ ꯄꯥꯏꯔꯛꯂꯤꯅꯦ ꯊꯣꯏꯕ ꯀꯌꯥꯝ ꯀꯨꯏꯔꯒꯦ ꯅꯣꯏ ꯆꯦ ꯇꯨꯝꯈꯤꯕ ꯉꯥꯏꯍꯥꯛ ꯑꯣꯏꯔ ꯃꯥꯜꯂꯦ ꯑꯩꯅ ꯀꯣꯂꯦꯖ ꯍꯜꯂꯛꯄꯗ ꯑꯗꯨꯝ ꯇꯨꯝꯂꯝꯃꯦ ꯐꯔꯦ ꯇꯨꯝꯖꯔꯁꯅꯨ ꯑꯩꯗꯤ ꯃꯥ ꯁꯥꯎꯗꯅ ꯄꯥꯏꯔꯛꯇꯣꯏꯕꯣꯏ ꯈꯜꯂꯨꯏꯅꯦ ꯑꯗꯨꯒꯤ ꯍꯟꯖꯟ ꯍꯟꯖꯟ ꯇꯧꯔꯛꯂꯤꯅꯦ ꯊꯣꯏꯕ ꯑꯩꯈꯣꯏ ꯆꯦꯗꯤ ꯀꯨꯏꯅ ꯁꯥꯎꯕ ꯍꯩꯇꯕꯅꯤꯗ ꯊꯨꯅ ꯑꯗꯨꯝ ꯐꯕꯅꯤ ꯍꯣꯏ ꯑꯗꯨꯕꯨꯗꯤ ꯑꯗꯣ ꯅꯪꯗꯤ ꯀꯩ ꯀꯣꯂꯦꯖꯇ ꯇꯝꯒꯦ ꯖꯤꯄꯤꯗ ꯇꯝꯃꯦ 4th ꯁꯦꯃꯤꯁꯇꯔ ꯀꯥꯔꯤꯅꯦ ꯐꯩꯅꯦ ꯑꯗꯣ ꯊꯣꯏꯕ ꯑꯩꯈꯣꯏ ꯆꯦꯁꯦ ꯅꯨꯡꯁꯤꯕ꯭ꯔꯥ ꯌꯥꯝ ꯅꯨꯡꯁꯤꯌꯦ ꯑꯩꯈꯣꯏ ꯆꯦꯅꯁꯨ ꯌꯥꯝ ꯅꯨꯡꯁꯤꯕꯅꯦ ꯊꯣꯏꯕꯕꯨ ꯑꯩꯅ ꯍꯦꯟꯅ ꯅꯨꯡꯁꯤꯔꯤꯕꯅꯦ ꯑꯗꯣ ꯗꯗꯥ ꯐꯣꯟ ꯊꯝꯂꯒꯦꯀꯣ ꯍꯣꯔꯦꯟ ꯅꯣꯏ ꯆꯦ ꯍꯧꯒꯠꯂꯛꯑꯀꯥꯟꯗꯅꯦ ꯀꯣꯜ ꯕꯦꯛ ꯇꯧꯍꯜꯂꯛꯑꯣ ꯅꯪ ꯇꯝꯕ ꯀꯥꯎꯅꯨꯀꯣ ꯍꯣꯏ ꯇꯝꯒꯦ ꯑꯊꯣꯏꯕ ꯐꯣꯟ ꯊꯝꯂꯕ ꯃꯇꯨꯡꯗ ꯃꯌꯨꯝꯂꯣꯝꯗ ꯍꯜꯂꯛꯏ ꯑꯊꯣꯏꯕ ꯉꯥꯏꯍꯥꯛ ꯄꯣꯊꯥꯔꯒ ꯂꯦꯞꯇꯣꯞꯇ ꯀꯩꯀꯩꯅꯣ ꯊꯕꯛ ꯈꯔ ꯌꯦꯡꯉꯤ ꯌꯦꯡꯂꯝꯕꯗꯒꯤ ꯑꯊꯣꯏꯕ ꯈꯪꯅꯤꯡ ꯍꯦꯛ ꯅꯤꯡꯁꯤꯡꯂꯛꯏ ꯉꯁꯥꯏ ꯃꯥꯒ ꯄꯥꯟꯊꯣꯏꯒ ꯅꯝꯂꯛꯄ ꯐꯣꯇꯣ ꯑꯗꯨ ꯃꯥꯒꯤ ꯐꯣꯟ ꯄꯨꯊꯣꯛꯇꯨꯅ ꯌꯦꯡꯖꯔꯤ ꯉꯥꯏꯍꯥꯛ ꯌꯦꯡꯂꯒ ꯃꯥꯒꯤ ꯐꯣꯟꯒꯤ ꯋꯥꯜꯄꯦꯄꯔ ꯊꯝꯖꯤꯜꯂꯤ ꯇꯟꯖꯥꯗꯨꯗ ꯄꯥꯟꯊꯣꯏ ꯀꯣꯜ ꯕꯦꯛ ꯇꯧꯔꯛꯏ ꯑꯊꯣꯏꯕꯗ ꯑꯊꯣꯏꯕꯗꯨ ꯐꯠ ꯄꯥꯏꯈꯠꯂꯤ ꯑꯊꯣꯏꯕꯅ ꯇꯨꯝꯕ ꯌꯥꯝ ꯊꯨꯏꯀꯣ ꯉꯁꯥꯏ ꯅꯨꯄꯤ ꯑꯣꯖꯥ ꯃꯁꯛ ꯐꯖꯕꯤ ꯃꯌꯥꯝ ꯎꯔꯛꯂꯕ ꯅꯠꯇ꯭ꯔꯣ ꯑꯗꯣ ꯃꯌꯥꯝꯗꯨꯗꯒꯤ ꯅꯪꯅ ꯏꯍꯦꯟ ꯍꯦꯜꯂꯦ ꯑꯩꯒꯤ ꯃꯤꯠꯇꯗꯤ ꯄꯥꯟꯊꯣꯏ ꯑꯣꯏꯅꯕꯣꯏ ꯀꯩꯕꯣꯏ ꯁꯥꯎꯖꯤꯟꯅꯔꯒ ꯍꯥꯏꯔꯛꯏ ꯅꯨꯄꯤꯁꯤꯡꯗꯨꯒ ꯐꯣꯇꯣꯒ ꯅꯝꯃꯤꯟꯅꯔꯗꯅ ꯗꯗꯥꯁꯨ ꯅꯣꯛꯇꯅꯒ ꯌꯥꯝ ꯂꯩꯍꯧꯗꯥꯏꯅꯦ ꯑꯊꯣꯏꯕ ꯀꯟꯅ ꯍꯦꯛꯇ ꯅꯣꯛꯊꯣꯛꯂꯛꯏ ꯑꯗꯨꯒ ꯅꯣꯛꯅ ꯍꯥꯏꯔꯛꯏ ꯍꯣ ꯗꯗꯥꯒꯤ ꯑꯉꯥꯡ ꯃꯆꯥ ꯅꯪꯕꯨ ꯑꯝꯇ ꯒ꯭ꯌꯥꯟ ꯇꯥꯎꯃꯦ ꯅꯪ ꯒ꯭ꯌꯥꯟ ꯇꯥꯕ ꯉꯥꯏꯕꯗ ꯗꯗꯥ ꯌꯥꯝ ꯋꯥꯔꯦꯗ ꯅꯣꯛꯄꯤꯒꯁꯨ ꯇꯧꯏꯅꯦ ꯑꯩ ꯍꯥꯏꯁꯦ ꯐꯥꯒꯤꯗꯧꯅ ꯀꯩ ꯍꯥꯏꯅꯣ ꯈꯪꯗꯦ ꯑꯣꯖꯥ ꯅꯨꯄꯤꯁꯤꯡꯗꯨꯗꯒ ꯌꯦꯡꯂꯛꯑꯗꯅ ꯑꯊꯣꯏꯕ ꯅꯣꯛꯅ ꯑꯃꯨꯛ ꯍꯥꯏꯔꯛꯏ ꯏꯍꯦ ꯑꯩꯅ ꯀꯥꯏꯗ ꯌꯦꯡꯂꯤꯕ ꯑꯣꯟꯊꯣꯛꯄꯅꯤꯗ ꯌꯦꯡꯂꯛꯏꯗꯨꯗꯤ ꯁ꯭ꯇꯦꯖꯇ ꯐꯝꯃꯤꯗꯣ ꯆꯨꯝꯅ ꯐꯪꯈꯤꯗꯦ ꯍꯥꯏꯗꯦ ꯅꯨꯄꯤꯁꯤꯡꯗꯨꯗ ꯌꯦꯡꯂꯛꯑꯗꯅ ꯑꯩꯗꯤꯅꯦ ꯅꯨꯄꯤ ꯑꯃꯗ ꯁꯨꯝ ꯌꯦꯡꯖꯕ ꯃꯥꯅꯗꯤ ꯎꯕꯤꯗꯕ꯭ꯔꯥ ꯈꯪꯗꯦꯅꯦ ꯄꯥꯟꯊꯣꯏ ꯃꯆꯤꯟꯒꯗꯨ ꯁꯨꯒꯠꯇꯨꯅ ꯍꯥꯏꯔꯛꯏ ꯍꯣ ꯄꯦꯟꯅ ꯌꯦꯡꯂꯕ ꯅꯠꯇ꯭ꯔꯣ ꯐꯔꯦ ꯉꯁꯤꯗꯒꯤ ꯑꯩꯉꯣꯟꯗ ꯐꯣꯟꯒ ꯑꯝꯇ ꯇꯧꯕꯤꯔꯛꯀꯅꯨ ꯑꯊꯣꯏꯕ ꯅꯣꯛꯂꯒ ꯑꯝꯇ ꯁꯥꯎꯈꯤꯅꯣꯃꯤ ꯅꯪꯕꯣ ꯑꯩ ꯗꯗꯥꯗ ꯁꯥꯎꯈꯤꯕ ꯁꯥꯎꯖꯗꯦ ꯑꯩꯈꯣꯏ ꯈꯝꯕꯜꯂꯤꯅꯦꯅ ꯇꯧꯔꯤꯁꯦ ꯑꯣꯟꯊꯣꯛꯅ ꯅꯨꯡꯁꯤꯈ꯭ꯔꯦꯗ ꯅꯪ ꯆꯥꯊꯣꯛꯅꯤꯡꯕ ꯑꯃ ꯌꯥꯎꯔꯦꯀꯣ ꯑꯩꯁꯦ ꯑꯃꯨꯛ ꯈꯝꯕꯜꯕꯤꯒ ꯇꯥꯍꯜꯂꯤꯅꯦꯕ ꯅꯝꯗꯅ ꯁꯛꯁꯤꯒ ꯆꯥꯊꯣꯛꯅꯤꯡꯕꯒ ꯌꯥꯎꯏ ꯀꯥꯏꯅ ꯋꯥꯔꯤ ꯁꯥꯔꯤꯉꯩꯗꯨꯗ ꯀꯦꯅꯨ ꯆꯪꯂꯛꯇꯨꯅ ꯆꯥꯛ ꯆꯥꯅꯕ ꯄꯥꯟꯊꯣꯏꯕꯨ ꯀꯧꯔꯛꯏ ꯄꯥꯟꯊꯣꯏꯅ ꯗꯗꯥ ꯑꯩ ꯊꯝꯂꯒꯦ ꯆꯥꯛ ꯆꯥꯅꯕ ꯀꯧꯔꯛꯏ ꯑꯉꯥꯡꯅ ꯍꯣꯏ ꯆꯥꯊꯣꯛꯆꯔꯨꯔꯣ ꯄꯥꯟꯊꯣꯏ ꯐꯣꯟ ꯊꯝꯂꯝꯂꯒ ꯆꯥꯛ ꯆꯥꯕ ꯊꯣꯛꯈ꯭ꯔꯦ ꯅꯨꯃꯤꯠ ꯈꯔ ꯍꯧꯈ꯭ꯔꯦ ꯉꯁꯤꯗꯤ ꯅꯥꯎꯕꯤꯒꯤ ꯍꯩꯖꯤꯡꯄꯣꯠ ꯅꯨꯃꯤꯠꯅꯤ ꯄꯥꯟꯊꯣꯏꯒ ꯇꯣꯟꯊꯣꯏꯒ ꯄꯨꯟꯅ ꯅꯥꯎꯕꯤꯒꯤ ꯍꯩꯖꯤꯡꯄꯣꯠ ꯌꯥꯎꯕ ꯂꯥꯛꯏ ꯄꯥꯟꯊꯣꯏ ꯕ꯭ꯂꯦꯛ ꯇꯣꯞꯁ ꯑꯃ ꯂꯤꯠꯂꯤ ꯑꯇꯤꯌꯥ ꯃꯆꯨꯒꯤ ꯃꯄꯥꯟ ꯌꯦꯂꯣꯅ ꯍꯛꯄ ꯃꯨꯀꯥ ꯁꯨꯠ ꯇꯧꯗꯨꯅ ꯂꯥꯛꯏ ꯇꯣꯟꯊꯣꯏꯁꯨ ꯄꯤꯡ ꯀꯂꯔꯒꯤ ꯃꯨꯀꯥ ꯁꯨꯠ ꯇꯧꯔꯛꯏ ꯇꯣꯟꯊꯣꯏꯒ ꯄꯥꯟꯊꯣꯏꯒ ꯆꯪꯂꯛꯄ ꯎꯕꯗ ꯅꯥꯎꯕꯤꯅ ꯅꯣꯏ ꯑꯅꯤ ꯉꯟꯅ ꯂꯥꯛꯑꯣ ꯍꯥꯏꯔꯒ ꯂꯥꯛꯇ꯭ꯔꯤ ꯀꯩꯒꯤ ꯇꯣꯟꯊꯣꯏꯅ ꯍꯣ ꯄꯥꯟꯊꯣꯏꯁꯦ MU ꯉꯥꯏꯍꯥꯛ ꯌꯧꯁꯤꯜꯂꯨꯒꯦꯅ ꯃꯥ ꯍꯜꯂꯛꯄꯒ ꯃꯥꯒ ꯄꯨꯟꯅ ꯂꯥꯛꯃꯤꯟꯅꯔꯒꯦ ꯈꯜꯂꯕ ꯃꯇꯣ ꯂꯥꯛꯄꯗꯣ ꯅꯨꯡꯉꯥꯏꯔꯔꯣꯏꯅ ꯄꯥꯟꯊꯣꯏꯅ ꯑꯃꯨꯛ ꯅꯥꯎꯕꯤ ꯅꯪ ꯁꯥꯎꯅꯣꯕ ꯑꯩꯗꯣ ꯌꯨꯅꯤꯚꯔꯁꯤꯇꯤꯗ ꯉꯥꯏꯍꯥꯛ ꯌꯧꯗꯕ ꯌꯥꯗꯗꯅ ꯇꯧꯕꯅꯦꯕ ꯅꯥꯎꯕꯤꯅ ꯁꯥꯎꯕꯨꯗꯤ ꯁꯥꯎꯗꯦꯗ ꯅꯁꯛ ꯑꯅꯤꯗꯣ ꯍꯦꯛ ꯅꯨꯡꯁꯤꯔꯛꯇꯕ ꯅꯣꯏ ꯑꯅꯤ ꯂꯥꯛꯇ꯭ꯔꯤ ꯐꯥꯎꯕ ꯀꯦꯛ ꯀꯛꯈꯤꯔꯣꯏꯅ ꯉꯥꯏꯅꯦ ꯂꯥꯛꯑꯣ ꯃꯅꯨꯡꯗ ꯍꯥꯟꯅ ꯆꯪꯂꯨꯁꯦ ꯄꯥꯟꯊꯣꯏꯈꯣꯏ ꯅꯥꯎꯕꯤꯒꯤ ꯀꯥꯔꯣꯝꯗ ꯄꯨꯟꯅ ꯆꯪꯂꯛꯏ ꯀꯥ ꯍꯦꯛ ꯆꯪꯂꯛꯄꯗ ꯄꯥꯟꯊꯣꯏꯒ ꯇꯣꯟꯊꯣꯏꯒꯅ ꯁꯅꯥꯒꯤ ꯈꯨꯗꯣꯞ ꯑꯃꯒ ꯁꯅꯥꯒꯤ ꯂꯤꯛ ꯃꯆꯥ ꯑꯃꯒ ꯄꯤꯔꯛꯏ ꯅꯥꯎꯕꯤꯗ ꯅꯥꯎꯕꯤꯅ ꯀꯩꯅꯣ ꯅꯣꯏꯅꯤꯅ ꯇꯧꯔꯤꯁꯤꯕꯣ ꯄꯤꯔꯛꯇ꯭ꯔꯁꯨ ꯌꯥꯕꯁꯤꯗ ꯀꯩꯅꯣ ꯑꯍꯣꯡꯕ ꯑꯃ ꯑꯗꯨꯝ ꯄꯤꯔꯛꯄ ꯌꯥꯗ꯭ꯔꯣ ꯁꯤꯗꯤ ꯍꯦꯟꯃꯟꯗ꯭ꯔꯣ ꯄꯥꯟꯊꯣꯏꯒ ꯇꯣꯟꯊꯣꯏꯒ ꯆꯞ ꯃꯥꯟꯅꯅ ꯍꯥꯏꯔꯛꯏ ꯍꯦꯟꯃꯟꯗꯦꯀꯣ ꯇꯣꯟꯊꯣꯏꯅ ꯅꯥꯎꯕꯤ ꯅꯪ ꯌꯥꯝ ꯄꯛꯇꯕꯗꯣ ꯇꯧꯔꯛꯀꯅꯣ ꯂꯨꯍꯣꯡꯂꯝꯗꯥꯏꯁꯤꯗ ꯐꯨꯊꯔꯛꯇꯅ ꯇꯣꯛꯀꯅꯤ ꯅꯥꯎꯕꯤ ꯅꯣꯛꯂꯒ ꯍꯣ ꯐꯨꯕꯤꯔꯣꯅꯦꯁꯦ ꯐꯨꯕꯤꯔꯣ ꯄꯥꯟꯊꯣꯏꯅ ꯅꯥꯎꯕꯤ ꯅꯪ ꯉꯁꯤ ꯍꯩꯖꯤꯡꯄꯣꯠꯅꯤꯀꯣ ꯃꯤꯅ ꯀꯩꯅꯣ ꯀꯩꯅꯥ ꯑꯣꯏꯗꯧꯕꯤꯁꯦ ꯃꯃꯥ ꯃꯃꯤꯠ ꯏꯄꯣꯝ ꯄꯣꯝꯃꯤꯁꯦ ꯍꯥꯏꯔꯛꯆꯅꯤ
ꯀꯤꯗ ꯇꯧꯖꯅꯨꯀꯣ ꯍꯩꯃꯥ ꯍꯩꯃꯥ ꯃꯆꯟꯅꯨꯄꯤꯒꯤ ꯃꯤꯆꯪꯗꯒ ꯆꯪꯉꯤꯀꯣ ꯇꯣꯟꯊꯣꯏꯅ ꯅꯪ ꯀꯜꯂꯛꯄ꯭ꯔꯣ ꯅꯥꯎꯕꯤ ꯃꯃꯥ ꯆꯪꯂꯛꯇꯨꯅ ꯀꯦꯛ ꯀꯛꯅꯕ ꯍꯥꯏꯔꯝꯃꯤ ꯅꯥꯎꯕꯤ ꯈꯣꯏꯁꯨ ꯀꯥꯗꯒꯤ ꯊꯣꯛꯂꯛꯇꯨꯅ ꯀꯦꯛ ꯀꯛꯅꯕ ꯇꯧꯔꯤ ꯀꯦꯛ ꯀꯛꯇ꯭ꯔꯤꯉꯩꯗꯨꯗ ꯄꯥꯟꯊꯣꯏ ꯃꯥꯒꯤ ꯐꯣꯟꯗꯨ ꯄꯨꯊꯣꯛꯂꯒ ꯐꯣꯇꯣ ꯅꯝꯃꯤ ꯑꯗꯨꯒ ꯐꯣꯇꯣ ꯑꯗꯨ ꯑꯊꯣꯏꯕꯗ ꯊꯥꯖꯤꯜꯂꯤ ꯗꯗꯥ ꯅꯥꯎꯕꯤꯒꯤ ꯍꯩꯖꯤꯡꯄꯣꯠꯀꯤ ꯀꯦꯛꯅꯤ ꯐꯖꯗ꯭ꯔꯥ ꯑꯊꯣꯏꯕ ꯃꯦꯁꯦꯖ ꯑꯗꯨ ꯐꯠ ꯍꯜꯂꯛꯏ ꯅꯪꯒꯤꯅ ꯍꯦꯟꯅ ꯐꯖꯕ ꯍꯦꯜꯍꯟꯗꯣꯏꯅꯦ ꯄꯥꯟꯊꯣꯏ ꯑꯊꯣꯏꯕꯅ ꯊꯥꯔꯛꯄ ꯃꯦꯁꯦꯖꯇꯨ ꯁꯦꯟ ꯇꯧꯔꯒ ꯃꯥ ꯃꯦꯁꯦꯖ ꯑꯃꯨꯛ ꯍꯟꯗ꯭ꯔꯦ ꯅꯥꯎꯕꯤꯒꯤ ꯀꯦꯛ ꯀꯛꯄ ꯍꯧꯈ꯭ꯔꯦ ꯃꯊꯪ ꯀꯦꯛꯇꯨ ꯏꯜꯂꯤ ꯀꯦꯃꯦꯔꯥꯃꯦꯟꯗꯨꯅꯁꯨ ꯐꯣꯇꯣ ꯀꯟꯅ ꯅꯝꯃꯤ ꯅꯥꯎꯕꯤꯒꯤ ꯍꯩꯖꯤꯡꯄꯣꯠꯇꯨ ꯅꯨꯡꯉꯥꯏꯅ ꯅꯨꯃꯤꯠꯇꯨ ꯍꯧꯖꯤꯟꯈ꯭ꯔꯦ ꯅꯥꯎꯕꯤ ꯍꯌꯦꯡ ꯂꯨꯍꯣꯡꯕ ꯅꯨꯃꯤꯠꯅꯦ ꯍꯥꯏꯕ ꯅꯨꯃꯤꯗꯥꯡꯗꯨ ꯄꯥꯟꯊꯣꯏꯒ ꯇꯣꯟꯊꯣꯏꯒ ꯐꯣꯟ ꯋꯥꯔꯤ ꯀꯟꯅ ꯁꯥꯟꯅꯔꯤ ꯇꯣꯟꯊꯣꯏꯅ ꯄꯥꯟꯊꯣꯏ ꯅꯪ ꯍꯌꯦꯡ ꯀꯩ ꯃꯆꯨꯒꯤ ꯐꯤ ꯏꯟꯗꯣꯏꯅꯣ ꯑꯩꯗꯤ ꯌꯦꯜꯂꯣ ꯑꯣꯏꯅ ꯏꯜꯂꯒꯦ ꯑꯩꯗꯤ ꯔꯦꯗ ꯑꯣꯏꯅ ꯏꯜꯂꯛꯑꯒꯦ ꯑꯩꯒ ꯄꯨꯟꯅ ꯆꯠꯃꯤꯟꯅꯔꯁꯦ ꯑꯩꯈꯣꯏ ꯇꯥꯃꯣꯅ ꯊꯤꯟꯕꯤꯗꯣꯏꯅꯦ ꯅꯪꯁꯨ ꯂꯧꯕ ꯂꯥꯛꯑꯒꯦ ꯑꯗꯨꯒ ꯅꯣꯏꯒꯤ ꯃꯄꯥꯟꯗ ꯉꯥꯏꯔꯝꯃꯒꯦ ꯅꯪ ꯑꯗꯨꯝ ꯊꯣꯛꯂꯛꯑꯣꯀꯣ ꯍꯣꯏ ꯑꯩꯁꯨ ꯂꯣꯏꯁꯤꯜꯂꯒ ꯂꯩꯔꯝꯃꯒꯦ ꯑꯗꯨꯗꯤ ꯍꯣꯏ ꯑꯗꯣ ꯑꯩ ꯊꯝꯂꯒꯦ ꯍꯌꯦꯡꯒꯤ ꯃꯨꯠ ꯉꯥꯏꯍꯥꯛꯇ ꯁꯥꯒꯠꯂꯛꯈꯤꯒꯦꯀꯣ ꯁꯥꯒꯠꯂꯣ ꯅꯪ ꯐꯣꯟ ꯑꯗꯨ ꯊꯝꯈ꯭ꯔꯕ ꯃꯇꯨꯡꯗ ꯅꯤꯈꯤꯜꯅ ꯇꯣꯟꯊꯣꯏꯗ ꯀꯣꯜ ꯇꯧꯔꯛꯏ ꯇꯣꯟꯊꯣꯏꯅ ꯍꯜꯂꯣ ꯗꯥ ꯅꯤꯈꯤꯜ ꯅꯤꯈꯤꯜꯅ ꯍꯌꯦꯡ ꯅꯠꯇ꯭ꯔꯣ ꯅꯥꯎꯕꯤꯒꯤ ꯂꯨꯍꯣꯡꯕꯁꯦ ꯃꯥꯅꯦ ꯀꯩꯗꯧꯔꯒꯦ ꯅꯪ ꯚꯥꯞ ꯌꯥꯝ ꯇꯥꯗꯦꯀꯣ ꯀꯩꯅꯣ ꯑꯩ ꯑꯁꯨ ꯌꯥꯝ ꯚꯥꯞ ꯇꯥꯔꯤꯁꯤꯗꯤ ꯁꯤ ꯇꯥꯗꯦ ꯍꯥꯏꯒꯦꯔꯣ ꯅꯃꯥꯟꯅꯕꯤꯈꯣꯏꯗꯤ ꯂꯨꯍꯣꯡꯈꯤꯗꯧꯔꯦ ꯅꯪꯅ ꯀꯔꯝ ꯀꯥꯟꯗ ꯂꯨꯍꯣꯡꯁꯦ ꯍꯥꯏꯅꯣ ꯁꯣꯝꯗ ꯑꯩꯅ ꯁꯨꯝ ꯂꯤꯁꯜꯂꯛꯄꯅꯦ ꯏꯕꯦꯝꯃ ꯅꯪ ꯑꯃꯀꯣ ꯏꯁ ꯅꯪ ꯇꯧꯔ ꯍꯣꯡꯗ꯭ꯔꯤꯁꯦ ꯑꯩꯈꯣꯏ ꯇꯥꯃꯣꯁꯨ ꯍꯣꯡꯗ꯭ꯔꯤꯅ ꯑꯩꯗꯤ ꯑꯩꯈꯣই ꯇꯥꯃꯣ ꯍꯣꯡꯗ꯭ꯔꯤ ꯐꯥꯎꯕ ꯂꯨꯍꯣꯡꯈꯤꯔꯣꯏ ꯅꯪ ꯌꯥꯝ ꯂꯨꯍꯣꯡꯅꯤꯡꯂꯕꯕ ꯑꯩꯅ ꯍꯌꯦꯡ ꯂꯥꯛꯑꯀꯥꯟꯗ ꯅꯪ ꯀꯞꯇꯣꯏꯅꯤ ꯈꯪꯗ꯭ꯔꯤꯌꯦ ꯅꯣꯏꯅꯕꯨꯡ ꯂꯨꯍꯣꯡꯗ꯭ꯔꯗꯤ ꯅꯪꯁꯨ ꯑꯗꯨꯝ ꯍꯣꯡꯗ ꯇꯥꯔꯦ ꯀꯩꯅꯣꯍꯦ ꯀꯩꯗꯧ ꯂꯨꯍꯣꯡꯉꯣꯏꯗꯣꯏꯅꯣ ꯃꯥꯒꯤ ꯄꯥꯟꯊꯣꯏ ꯅꯠꯇꯅ ꯍꯣꯡꯂꯣꯏꯅ ꯇꯧ ꯂꯩꯔꯕꯅꯦ ꯄꯥꯟꯊꯣꯏꯅ ꯑꯇꯣꯞꯄꯗ ꯍꯣꯡꯈ꯭ꯔꯗꯤ ꯃꯥ ꯑꯗꯨꯝ ꯍꯣꯡꯂꯔꯣꯏ ꯏꯁ ꯄꯥꯟꯊꯣꯏꯕꯨ ꯑꯇꯣꯞꯄ ꯅꯨꯄꯥꯗ ꯂꯨꯍꯣꯡꯗꯣꯏꯕ ꯑꯣꯏꯔꯔꯣꯏ ꯅꯍꯥꯟꯇꯅ ꯑꯩꯉꯣꯟꯗꯒꯤ ꯇꯥꯃꯣꯒꯤ ꯐꯣꯟ ꯅꯝꯕꯔꯒ ꯂꯧꯈ꯭ꯔꯤꯁꯦ ꯅꯪꯅ ꯈꯪꯗꯤ ꯈꯪꯗꯅ ꯑꯗꯣ ꯀꯣꯟꯅ ꯁꯥꯟꯅꯔꯁꯦ ꯑꯩ ꯍꯌꯦꯡ ꯂꯨꯍꯣꯡꯕ ꯆꯠꯄꯒꯤ ꯋꯥꯈꯜ ꯑꯝꯇ ꯁꯥꯒꯠꯈꯤꯒꯦꯕ ꯑꯦ ꯅꯪ ꯕꯣꯔ ꯃꯃꯥꯟꯅꯕꯗ ꯈꯠꯆꯤꯟꯒꯦ ꯍꯥꯏꯔꯣ ꯁꯤꯗꯅꯦ ꯑꯩꯅ ꯅꯪꯒ ꯂꯨꯍꯣꯡꯕ ꯌꯥꯝ ꯄꯥꯝꯃꯤꯁꯦ ꯈꯪꯕ ꯑꯁ ꯕꯣꯔ ꯃꯃꯥꯟꯅꯕꯅꯦ ꯌꯦꯡꯅꯤꯡꯕꯩ ꯅꯠꯇꯦꯀꯣ ꯚꯥꯞ ꯌꯥꯝ ꯐꯔꯛꯀꯅꯨ ꯃꯤ ꯀꯦꯅꯤꯡꯕꯒꯤꯅꯦ ꯈꯪꯉꯕ ꯍꯣꯏ ꯐꯖꯅ ꯀꯦꯊꯔꯒ ꯆꯠꯂꯨ ꯑꯗꯣ ꯃꯤꯅꯗꯤ ꯍꯦꯜꯍꯟꯒꯅꯨꯀꯣ ꯍꯣꯏꯕ ꯑꯗꯣ ꯑꯩ ꯊꯝꯃꯒꯦꯀꯣ ꯇꯣꯟꯊꯣꯏ ꯐꯣꯟ ꯊꯝꯂꯒ ꯂꯨꯍꯣꯡꯕ ꯆꯠꯄꯒꯤ ꯋꯥꯈꯜ ꯀꯟꯅ ꯁꯥꯒꯠꯂꯤ ꯃꯊꯪꯒꯤ ꯅꯨꯃꯤꯠ ꯑꯗꯨ ꯁꯟꯗꯦ ꯑꯣꯏꯕꯅ ꯑꯊꯣꯏꯕꯁꯨ ꯑꯣꯐꯤꯁ ꯆꯠꯇꯦ ꯃꯆꯟꯅꯨꯄꯤ ꯄꯨꯔꯒ ꯄꯥꯟꯊꯣꯏ ꯈꯣꯏꯒꯤ ꯊꯣꯡꯒꯥꯟ ꯍꯥꯏꯐꯦꯠ ꯌꯧꯗ꯭ꯔꯤꯉꯩꯗ ꯄꯥꯟꯊꯣꯏꯕꯨ ꯉꯥꯏꯔꯤ ꯇꯣꯟꯊꯣꯏꯅ ꯄꯥꯟꯊꯣꯏꯕꯨ ꯐꯣꯟ ꯇꯧꯗꯨꯅ ꯀꯧꯊꯣꯛꯏ ꯏꯀꯨꯏꯗꯅ ꯄꯥꯟꯊꯣꯏ ꯔꯦꯗ ꯀꯂꯔꯒꯤ ꯔꯥꯅꯤ ꯑꯃ ꯏꯜꯂꯛꯏ ꯃꯁꯝꯗꯨꯁꯨ ꯉꯁꯤꯗꯤ ꯁꯝꯕꯨꯜꯗꯧꯅ ꯍꯥꯏꯐꯦꯠ ꯄꯨꯜꯂꯒ ꯅꯥꯀꯟꯗ ꯅꯥꯆꯣꯝ ꯂꯩꯁꯨ ꯊꯦꯜꯂꯛꯏ ꯅꯨꯄꯤ ꯑꯣꯏꯕꯤꯒꯤ ꯂꯩꯇꯦꯡ ꯑꯃꯅꯤ ꯍꯥꯏꯔꯤꯕ ꯁꯅꯥ ꯂꯨꯄꯥ ꯈꯔ ꯄꯥꯟꯊꯣꯏꯗ ꯍꯥꯞꯆꯤꯜꯂꯛꯄꯗꯨꯅ ꯍꯦꯟꯅ ꯐꯖꯈ꯭ꯔꯦ ꯑꯊꯣꯏꯕꯗꯤ ꯄꯥꯟꯊꯣꯏꯕꯨ ꯎꯕꯗ ꯋꯥꯈꯜꯗ ꯈꯟꯖꯩ ꯑꯩꯒꯤ ꯅꯨꯄꯤ ꯑꯣꯏꯗꯣꯏꯅꯦ ꯍꯥꯏꯕꯗ ꯃꯇꯤꯛ ꯆꯥꯏ ꯐꯁꯨ ꯌꯥꯝ ꯐꯖꯩꯀꯣ ꯅꯪꯁꯦ ꯄꯥꯟꯊꯣꯏ ꯇꯣꯟꯊꯣꯏ ꯈꯣꯏꯅ ꯉꯥꯏꯔꯤꯕ ꯑꯗꯣꯝꯗ ꯂꯥꯛꯏ ꯇꯣꯟꯊꯣꯏꯅ ꯄꯥꯟꯊꯣꯏ ꯋꯥꯎ ꯈꯨꯐꯖꯁꯤꯗꯤ ꯌꯥꯝ ꯐꯖꯩ ꯍꯥꯏꯕ ꯅꯪꯕꯣ ꯂꯥꯛꯑꯣ ꯀꯥꯔꯣ ꯃꯤꯅ ꯍꯦꯜꯍꯟ ꯌꯥꯄꯣꯠꯇꯦ ꯄꯥꯟꯊꯣꯏ ꯒꯥꯔꯤ ꯃꯅꯨꯡꯗ ꯆꯪꯂꯛꯇꯨꯅ ꯇꯣꯟꯊꯣꯏꯒ ꯄꯨꯟꯅ ꯐꯝꯃꯤꯟꯅꯩ ꯑꯊꯣꯏꯕꯁꯨ ꯒꯥꯔꯤ ꯑꯗꯨ ꯇꯞꯅ ꯊꯧꯕ ꯍꯧꯏ ꯒꯥꯔꯤꯒꯤ ꯃꯤꯡꯁꯦꯜꯗꯒꯤ ꯄꯥꯟꯊꯣꯏꯕꯨ ꯑꯃꯨꯛ ꯌꯦꯡꯖꯩ ꯇꯧꯔꯤꯕ ꯃꯑꯣꯡ ꯑꯗꯨ ꯇꯣꯟꯊꯣꯏꯅ ꯈꯪꯂꯗꯨꯅ ꯍꯥꯏꯔꯛꯏ ꯒꯥꯔꯤ ꯊꯧꯕꯤꯔꯤꯁꯦ ꯐꯖꯅ ꯑꯝꯇ ꯊꯧꯕꯤꯌꯨꯀꯣ ꯐꯖꯔꯦ ꯍꯥꯏꯅ ꯀꯦꯖꯔꯤꯁꯦ ꯑꯃꯨꯛ ꯄꯨꯡꯀꯥꯏ ꯀꯥꯏꯅꯤ ꯌꯦꯡꯃꯜꯂꯁꯨꯅꯦ ꯇꯨꯝꯁꯤꯟꯕꯅꯤ ꯑꯊꯣꯏꯕꯅ ꯀꯩꯅꯣ ꯇꯣꯟ ꯅꯪꯅ ꯄꯨꯡꯉꯥꯡ ꯉꯥꯡꯂꯤꯗꯨꯅ ꯇꯥꯅꯤꯡꯗꯦꯀꯣ ꯄꯛꯄ ꯈꯔ ꯋꯥꯠꯂꯤ ꯄꯥꯟꯕ ꯃꯤ ꯌꯥꯎꯔ ꯃꯥꯜꯂꯦꯗ ꯃꯤꯁꯤꯡꯁꯦ ꯄꯥꯟꯊꯣꯏꯅ ꯇꯣꯟꯊꯣꯏ ꯃꯤ ꯆꯨꯝꯅ ꯁꯨꯝ ꯃꯤꯡꯁꯦꯜꯗ ꯌꯦꯡꯕ ꯑꯣꯏꯔꯝꯅꯤꯌꯦ ꯅꯪꯅ ꯄꯨꯡꯈꯪ ꯈꯟꯖꯜꯂꯦ ꯀꯪꯈꯠꯄꯤꯒ ꯇꯧꯏ ꯃꯁꯤ ꯅꯨꯄꯤꯁꯦ ꯑꯊꯣꯏꯕꯅ ꯇꯣꯟ ꯅꯆꯤꯟꯗꯣ ꯑꯝꯇ ꯂꯦꯞꯄꯨꯀꯣ ꯌꯥꯝ ꯇꯥꯅꯤꯡꯗ꯭ꯔꯦ ꯒꯥꯔꯤꯒ ꯃꯦꯟ ꯇꯥꯅ ꯊꯧꯐꯝ ꯈꯪꯗ꯭ꯔꯦ ꯑꯋꯣꯏꯕ ꯋꯥꯔꯤ ꯁꯥꯅ ꯂꯥꯛꯄꯗ ꯅꯥꯎꯕꯤ ꯈꯣꯏꯗ ꯌꯧꯔꯛꯏ ꯂꯨꯍꯣꯡꯐꯝꯗꯨ ꯃꯤꯅ ꯄꯨꯡꯇꯤꯟ ꯇꯤꯜꯂꯝꯃꯤ ꯇꯣꯟꯊꯣꯏꯒ ꯄꯥꯟꯊꯣꯏꯒꯁꯨ ꯒꯥꯔꯤꯗꯨꯗꯒꯤ ꯀꯨꯝꯊꯔꯛꯏ ꯑꯊꯣꯏꯕ ꯇꯣꯟꯊꯣꯏꯅ ナꯀꯟꯗ ꯐꯤ ꯁꯦꯝꯂꯤꯉꯩꯗꯨꯗ ꯄꯥꯟꯊꯣꯏ ꯃꯅꯥꯛꯇ ꯆꯪꯁꯤꯜꯂꯛꯇꯨꯅ ꯁꯦꯜꯐꯤ ꯑꯃ ꯐꯠ ꯅꯝꯃꯤ ꯄꯥꯟꯊꯣꯏ ꯇꯞꯅ ꯍꯥꯏꯔꯛꯏ ꯀꯩꯅꯣꯗꯨꯗ ꯇꯣꯟꯊꯣꯏ ꯎꯅꯤꯌꯦ ꯐꯤ ꯁꯦꯝꯍꯧꯕꯅꯦ ꯎꯔꯝꯗꯧ ꯃꯥꯟꯗꯦꯗ ꯇꯣꯟꯊꯣꯏ ꯅꯥꯀꯟꯗꯒꯤ ꯍꯣ ꯑꯩꯈꯣꯏ ꯃꯤꯠ ꯇꯥꯡꯗꯦꯀꯣ ꯇꯥꯃꯣ ꯅꯕꯥꯅꯤ ꯂꯩꯔꯤꯉꯩꯗ ꯀꯩꯅꯣꯝ ꯍꯥꯏꯍꯧꯒꯦ
Noi ani ba khara khara tabadi phabani ko. Dani khilna tamo nang nupi thiba khangloroi hairibani. Bab taw aisini. Panthoi nang suni ai haise. Panthoi na ai di kaigino tonthoi. Tonthoi na amu. Maru oiridi nang ni bema. Nang na bab ek tabadane loina phaduini. Khangsinna daba taun ko. Panthoi kai khumduino khangdre ma panthoi na changlasi law nawbi mu sauramani thengna laena. Panthoi ga tonthoi ga punna nawbi gi luhongpham duda changkhre athoiba panthoi khoina chakhiba adom da yengduna leijahawi panthoi su maning ontok tuna athoiba da nofet toksilami panthoi gi minok tuda athoiba nuksina yengjahawi. Nawbi gi luhongbadu fajana mapung phana loisinkre mangani chakok basu loisinkre nongma panthoi MU dagi halakpagi lambida Rohit khoina panthoi bu ure matamdusu khara thenge panthoi makhong na MU rom dagi tholakpani. Rohit na mamanabadu da hairei asida lakliba nupisibu thaina gi aigi panthoi tu natro James mani ne panthoi ni ne madi sathi na fajarami he matang chare ma aigi oidaba yade magi mamanabi tonthoi na ama leibdo mana aingonda khupakna tharambagi laman singani aina ngasi khanghaude panthoi na chaliba adomda Rohit khoi gari adu thaujillaktuna Rohit na panthoi gi makhut adu painaga gari manungda chingkhatli aduga gari du thuna thauki panthoi shauna he da Rohit kaino noi tawrise gari kham haibane Rohit maya higatlaga nang aina ngasi jelabane aigi nupi oidorobani ne aina nangi nupi oibado napunsida su khalunu khangabra gari se khamu haibane James na tumileu taningde panthoi kaptuna hairei noi gari se khamdradi ai tomda chongthakani nangi nupi oido shorupudi ai sikhibana phai khanghaude James thauriba gari adu khanglep lepi Rohit na kaino James gari thoba lepidi ngarbo nangba James na nupa ama akhoi gi gari mangda leplaga leiri leplaga leiriba nupa adu atai kanasu natte athoibani athoiba magi gari du da haifet nga thaboi kaiboi tawraga makutta so adu unglaga yam usittana lepaga lei panthoi athoiba ubada gari adu da ki chentolai athoiba gi manakta Rohit yam sauna athoiba romda changlai Rohit sauna hairei oi nangna sida lepaga leiramise sijarage haibro ha asi hairaga panthoi gi makuttu paige tawbada athoibana Rohit ki makuttu pharai athoiba nofet ka tawraga Rohit ta hairei ibungo sese nakui kase aptala makino chumna amta lepa haibre yengese amta maramokpani Rohit sauna amu hairei nangna hero sari ba haidura nangi hero khusado saidu oiriko yam tuna chakro natradi nang aphabo oiriko athoiba adumak nofet tawna khumlai aido hausi hero yam saningba ado nangna bet ngahakta sabiyudana yaiko Rohit chauningna athoibada kinna suge tawbada athoibana makut adu faraga Rohit ta khongpangna kausili aduga khudom bina thillaga Rohit ta hairei oi nupi faraga chembabu adu haitana tawbro nangyam angang oiriko nayamadagi khara tamjaba yani Rohit amukasu athoiba romda chensillaktuna nongmai kauke tawbada athoibana nongmai adu tap laungna mullaga Rohit ta nongmai duna nammi athoibana he apangada noina nongmai sigumba da sijana gena kanada hairaga lori aina hauji nangina punsije thadake sungami khangabra asi hairaga amu Rohit ki mathabakta khongpangna kausilli athoibana aigi khongpak number do khangjilo kona kanarakani Rohit laitholakpada James tu athoiba ki security singna phaduna leirami tanja adu da police ki gari ahum amasu thaujilai Nikhil gari du dagi kumtharai Nikhil na Rohit ta onsilai sira yam phawe haise sigi apawu se gari da hakalu khangni ngasidi apawu singse SP Nikhil kanano khangange police personnel singduna Rohit ka James ka du police gari manung da hapchili athoibana Nikhil da thanks bye thanks kalai kamai tawino panthoi se ngasi mai gari ya train haibadu da aina lawiba lakone ada haujiki ani do adun tawrido yeng leiraba kai tawdoino na adadi panthoi gari manung da hapchin khidana ga tawbai wane yam pangna thabak tawemi nangni yeng leiriba panthoi phakhaga nungai ni wari se ado numichu tasinkre panthoi nang yumda haluranu nabani ekhoi do oina puna chalase matam che thingjing kre ne
ꯑꯊꯣꯏꯕ ꯄꯥꯟꯊꯣꯏꯗ ꯌꯦꯡꯂꯛꯏ, ꯄꯥꯟꯊꯣꯏꯁꯨ ꯑꯊꯣꯏꯕꯗ ꯌꯦꯡꯉꯤ꯫ ꯅꯤꯈꯤꯜꯅ ꯑꯃꯨꯛ ꯌꯦꯡꯅꯗꯅ ꯂꯩꯔꯅꯨꯅꯦ, ꯀꯣꯟꯅ ꯌꯦꯡꯅꯔꯣ, ꯅꯣꯏꯅꯤꯁꯤꯃ ꯉꯥꯏꯉꯝ ꯁꯤꯡꯉꯝꯗꯦ꯫ ꯅꯨꯃꯤꯗꯥꯡ ꯇꯥꯁꯤꯟꯈꯤꯕꯅ ꯄꯥꯟꯊꯣꯏ ꯎꯄꯥꯏ ꯂꯩꯇ꯭ꯔꯦ, ꯑꯊꯣꯏꯕꯗ ꯆꯦꯟꯕ ꯇꯥꯈꯤ꯫ ꯑꯊꯣꯏꯕꯅ ꯃꯥꯒꯤ ꯁꯦꯀ꯭ꯌꯨꯔꯤꯇꯤꯁꯤꯡꯗꯨꯗꯤ ꯃꯌꯨꯝ ꯃꯌꯨꯝꯗ ꯍꯟꯅꯈ꯭ꯔꯣ ꯍꯥꯏꯅ ꯊꯥꯗꯣꯛꯈ꯭ꯔꯦ꯫ ꯑꯊꯣꯏꯕꯒ ꯄꯥꯟꯊꯣꯏꯒ ꯅꯤꯈꯤꯜ ꯈꯣꯏꯗ ꯂꯥꯛꯏ꯫ ꯅꯨꯃꯤꯗꯥꯡꯒꯤ ꯄꯨꯡ 9 ꯇꯥꯕ ꯑꯗꯨꯋꯥꯏꯗ ꯑꯊꯣꯏꯕ ꯄꯥꯟꯊꯣꯏꯒꯤ ꯃꯅꯥꯛꯇ ꯆꯪꯂꯛꯇꯨꯅ ꯄꯥꯟꯊꯣꯏꯅ ꯐꯝꯂꯤꯕ ꯐꯃꯨꯡ ꯑꯗꯨꯗ ꯑꯊꯣꯏꯕꯁꯨ ꯐꯝꯊꯔꯛꯏ꯫ ꯄꯥꯟꯊꯣꯏ ꯑꯊꯣꯏꯕꯅ ꯃꯥꯒꯤ ꯃꯅꯥꯛꯇ ꯐꯝꯊꯔꯛꯄꯗꯨꯗ ꯑꯊꯣꯏꯕꯗ ꯌꯦꯡꯂꯛꯏ꯫ ꯄꯥꯟꯊꯣꯏꯅ, "ꯗꯗꯥ, ꯉꯁꯤꯁꯦ ꯃꯪꯂ ꯇꯥꯏꯕꯪꯗ ꯇꯧꯔꯤꯁꯤꯕꯣ? ꯑꯩ ꯈꯪꯖꯗ꯭ꯔꯦ"꯫ ꯑꯊꯣꯏꯕꯅ ꯄꯥꯟꯊꯣꯏꯒꯤ ꯃꯅꯥꯛꯇ ꯇꯞꯅ ꯆꯪꯁꯤꯜꯂꯛꯏ, ꯑꯗꯨꯒ ꯍꯥꯏꯔꯛꯏ, "ꯍꯣ, ꯃꯪ ꯅꯠꯇꯤꯌꯦ, ꯇꯥꯏꯕꯪꯅꯦ꯫ ꯅꯪ ꯑꯩꯒꯤ ꯅꯨꯡꯁꯤ ꯄꯣꯂꯣꯏꯗꯨꯅꯦ ꯉꯁꯤ ꯑꯣꯏꯔꯤꯁꯦ꯫ ꯄꯥꯕꯨꯡꯅ ꯑꯩꯕꯨ ꯃꯃꯧ ꯑꯣꯏꯕ ꯄꯥꯝꯗꯦ ꯍꯥꯏꯔꯛꯂꯕꯗꯤ ꯀꯝꯗꯧꯕ?" "ꯅꯪꯅ ꯄꯨꯟꯁꯤꯒꯤ ꯂꯩꯗꯣꯏꯁꯦ ꯑꯩꯒꯅꯦ, ꯄꯥꯕꯨꯡꯒ ꯅꯠꯇꯦ꯫ ꯑꯩꯅ ꯄꯥꯝꯖꯕ ꯅꯨꯄꯤ ꯂꯧꯕꯗ ꯃꯣꯏꯒꯤ ꯔꯥꯏꯠ ꯂꯩꯇꯦ." "ꯗꯗꯥ." "ꯍꯥꯎꯅꯦ." "ꯑꯩ ꯌꯥꯝ ꯄꯥꯈꯠꯂꯦ, ꯃꯥ ꯃꯈꯣꯏꯅꯅꯦ ꯑꯩꯈꯣꯏꯁꯨ ꯌꯥꯝ ꯄꯥꯈꯠꯂꯝꯃꯅꯤꯌꯦ꯫ ꯑꯩ ꯐꯣꯟ ꯇꯧꯔꯒ ꯍꯥꯏꯗꯣꯁꯨ ꯃꯩ ꯌꯥꯎꯔꯝꯗ꯭ꯔꯦ, ꯐꯣꯟ ꯌꯥꯝ ꯇꯧꯔꯛꯑꯝꯕꯅꯦ ꯑꯩꯉꯣꯟꯗ꯫ ꯍꯌꯦꯡ ꯍꯥꯏꯗꯣꯛꯄ ꯂꯥꯛꯄꯗ ꯃꯔꯥꯏ ꯈꯪꯖꯔꯅꯤ, ꯌꯥꯝ ꯍꯦꯟꯅꯁꯨ ꯈꯟꯖꯤꯟꯒꯅꯨꯗ꯫ ꯅꯪꯅ ꯅꯁꯥꯅ ꯌꯥꯏ ꯍꯥꯏꯅ ꯈꯨꯝꯕꯤꯔꯛꯎꯀꯣ." ꯁꯣꯝꯗ ꯑꯊꯣꯏꯕ ꯅꯨꯄꯤ ꯆꯦꯜꯂꯦ ꯍꯥꯏꯕꯗꯨ ꯅꯤꯈꯤꯜꯅ ꯇꯣꯟꯊꯣꯏꯗ ꯍꯥꯏꯔꯛꯏ꯫ ꯇꯣꯟꯊꯣꯏꯗꯤ ꯍꯔꯥꯎꯅ ꯃꯃꯥꯕꯨ ꯀꯧꯔꯤ꯫ "ꯍꯣ ꯏꯃꯥ, ꯇꯥꯃꯣ ꯅꯨꯄꯤ ꯆꯦꯜꯂꯦꯌꯦ." ꯄꯥꯛꯄꯤꯒ ꯅꯤꯡꯊꯦꯝꯒ ꯃꯕꯥꯅꯤ ꯃꯌꯥꯏ ꯀꯥ ꯑꯗꯨꯗ ꯐꯝꯂꯒ ꯂꯩꯔꯤ꯫ ꯇꯣꯟꯊꯣꯏ ꯃꯃꯥꯒ ꯃꯄꯥꯒ ꯐꯝꯂꯤꯕ ꯑꯗꯣꯝꯗ ꯆꯪꯂꯛꯏ꯫ ꯇꯣꯟꯊꯣꯏꯅ, "ꯏꯃꯥ, ꯅꯪ ꯑꯩ ꯀꯧꯔꯤꯁꯤ ꯇꯥꯗ꯭ꯔꯕ?" ꯄꯥꯛꯄꯤꯅ, "ꯀꯩ ꯂꯩꯒꯦ ꯅꯪꯅ ꯑꯩ ꯀꯧꯔꯤꯕꯣ? ꯅꯕꯨꯡꯗꯨꯁꯨ ꯀꯩꯗꯧꯔꯖꯥꯠꯅꯣ, ꯊꯦꯡꯉꯤꯅꯦ ꯍꯧꯖꯤꯛꯐꯥꯎ ꯍꯜꯂꯛꯇꯦꯅꯦ." "ꯑꯣ, ꯍꯜꯂꯛꯑꯔꯣꯏꯌꯦ ꯉꯁꯤꯗꯤ." "ꯀꯩꯒꯤ? ꯑꯩꯉꯣꯟꯗꯗꯤ ꯀꯩꯁꯨ ꯍꯥꯏꯔꯝꯗꯦꯅꯦ, ꯁꯤꯗ ꯆꯠꯅꯤ ꯈꯣꯠꯅꯤꯅ." "ꯑꯣ, ꯍꯜꯂꯛꯑꯔꯣꯏꯌꯦ, ꯑꯣ ꯅꯨꯄꯤ ꯆꯦꯜꯂꯦꯌꯦ, ꯅꯨꯄꯤ ꯆꯦꯜꯂꯦꯌꯦ." ꯅꯤꯡꯊꯦꯝ ꯉꯛꯅ, "ꯍꯥ, ꯅꯨꯄꯤ ꯆꯦꯜꯂꯦ ꯍꯥꯏꯕ?" ꯄꯥꯛꯄꯤꯅ, "ꯀꯩꯅꯣꯅꯦ ꯍꯥꯏꯁꯤꯕꯣ, ꯑꯗꯨꯒ ꯀꯥꯏꯗ ꯊꯩꯔꯤꯕ? ꯌꯨꯝꯗ ꯁꯨꯝ ꯄꯨꯔꯛꯀꯦꯗꯦ꯫ ꯑꯩꯗꯤ ꯍꯔꯥꯎꯕꯅ ꯁꯤꯔꯦꯗ, ꯑꯁꯦꯡꯕꯩꯔꯣ ꯅꯕꯨꯡ ꯅꯨꯄꯤ ꯆꯦꯜꯂꯦ ꯍꯥꯏꯁꯤꯕꯣ?" ꯅꯤꯡꯊꯦꯝꯁꯨ ꯃꯕꯨꯡꯅꯤꯡꯗ ꯍꯔꯥꯎꯖꯩ꯫ ꯅꯤꯡꯊꯦꯝꯅ ꯇꯣꯟꯊꯣꯏꯗ ꯑꯣꯟꯁꯤꯟꯗꯨꯅ ꯍꯥꯏꯔꯛꯏ, "ꯇꯣꯟ, ꯅꯪꯉꯣꯟꯗꯗꯤ ꯀꯅꯥꯅ ꯍꯥꯏꯔꯛꯂꯤꯅꯣ? ꯅꯨꯄꯤꯗꯣ ꯀꯅꯥꯅꯣ, ꯅꯪꯅ ꯈꯪꯕ ꯃꯤꯔꯣ?" ꯇꯣꯟꯊꯣꯏ ꯃꯄꯥꯗ ꯃꯨꯟꯅ ꯌꯦꯡꯂꯒ ꯍꯥꯏꯔꯛꯏ, "ꯄꯥꯕꯨꯡꯅ ꯑꯃꯨꯛ ꯈꯥꯏꯗꯣꯛꯄꯤꯒꯦ ꯍꯥꯏꯔꯣ?" ꯅꯤꯡꯊꯦꯝꯅ, "ꯍꯦ ꯑꯉꯥꯎꯕꯤ, ꯏꯄꯥ ꯍꯧꯖꯤꯛꯇꯤ ꯑꯃꯨꯛ ꯍꯟꯅ ꯅꯣꯏꯒꯤ ꯑꯄꯥꯝꯕꯗ ꯌꯦꯠꯂꯔꯣꯏꯌꯦ꯫ ꯑꯩ ꯏꯃꯧꯅ ꯁꯦꯕꯥ ꯇꯧꯕꯗꯣ ꯄꯥꯝꯃꯦꯅꯦ꯫ ꯏꯄꯥꯅ ꯃꯃꯥꯡꯗ ꯏꯆꯥꯁꯤꯡꯒꯤ ꯃꯐꯝꯗ ꯌꯥꯝ ꯂꯥꯟꯈ꯭ꯔꯦ." ꯇꯣꯟꯊꯣꯏ ꯅꯣꯛꯐꯦꯠ ꯇꯧꯅ ꯍꯥꯏꯔꯛꯏ, "ꯅꯨꯄꯤꯗꯨꯕꯨꯗꯤ ꯑꯇꯩ ꯅꯠꯇꯤꯌꯦ, ꯄꯥꯟꯊꯣꯏꯅꯦ ꯄꯥꯕꯨꯡ." ꯄꯥꯛꯄꯤꯅ, "ꯏꯆꯥ ꯄꯥꯟꯊꯣꯏ, ꯑꯁ, ꯃꯣꯏ ꯄꯥꯕꯨꯡ, ꯑꯩꯗꯤ ꯍꯧꯖꯤꯛꯃꯛ ꯏꯆꯥꯒꯤ ꯃꯅꯥꯛꯇ ꯆꯪꯅꯤꯡꯉꯦꯃꯦ꯫ ꯏꯃꯧꯗꯣ ꯎꯗꯕ ꯌꯥꯝ ꯀꯨꯏꯔꯦ, ꯌꯦꯡꯅꯤꯡꯉꯦ ꯍꯥꯏꯕ." ꯅꯤꯡꯊꯦꯝꯅ, "ꯃꯃꯥ, ꯉꯥꯏꯉꯝꯗꯕ ꯇꯧꯅꯨꯗ ꯅꯪꯕꯣ. ꯑꯩ ꯉꯁꯤꯗꯤ ꯏꯆꯥꯁꯤꯡꯒꯤ ꯅꯨꯡꯁꯤꯕꯗ ꯃꯥꯏꯊꯤꯔꯦꯅꯦꯍꯦ꯫ ꯑꯩꯅ ꯏꯆꯥꯒꯤꯗꯃꯛ ꯆꯥꯎꯅ ꯂꯨꯍꯣꯡꯒꯅꯤ." ꯁꯣꯝꯗꯗꯤ ꯃꯅꯤ, ꯏꯆꯟ, ꯀꯦꯅꯨ ꯄꯨꯟꯅ ꯐꯝꯗꯨꯅ ꯋꯥꯔꯤ ꯁꯥꯔꯤ꯫ ꯃꯅꯤꯅ, "ꯄꯥꯟꯊꯣꯏꯗꯨꯕꯨ ꯀꯥꯏ ꯀꯥꯏꯗ ꯆꯠꯅꯤ ꯍꯥꯏꯔꯝꯒꯦ?" ꯏꯆꯟꯅ, "ꯑꯩꯉꯣꯟꯗꯗꯤ ꯌꯨꯅꯤꯚꯔꯁꯤꯇꯤꯗꯪ ꯆꯠꯅꯤ ꯍꯥꯏꯔꯝꯃꯦ." "ꯗꯗꯥ, ꯆꯦꯟ ꯆꯣꯡꯕꯒ ꯇꯧꯔꯝꯕꯁꯨ ꯌꯥꯏꯌꯦ." ꯃꯅꯤꯅ, "ꯍꯥ, ꯑꯩꯈꯣꯏ ꯄꯥꯟꯊꯣꯏꯕꯣ? ꯈꯪꯅꯖꯕ ꯅꯨꯄꯥ ꯂꯩꯕ꯭ꯔꯅꯦ? ꯀꯩꯗꯧ ꯂꯩꯔꯝꯃꯣꯏꯗꯣꯏꯅꯣ, ꯃꯤ ꯂꯩꯁꯥꯕꯤꯅꯤ ꯀꯩꯅꯣ." ꯀꯦꯅꯨ ꯋꯥꯈꯜꯗ ꯈꯟꯖꯩ, "ꯗꯥ ꯑꯊꯣꯏꯕꯗ ꯆꯦꯜꯂꯝꯃꯗꯤ ꯐꯅꯤꯗ ꯑꯩꯈꯣꯏ ꯆꯦꯗꯣ." ꯃꯅꯤꯅ, "ꯆꯦꯟꯕꯨ ꯆꯦꯜꯂꯝꯃꯗꯤ ꯐꯩꯅꯦ, ꯑꯁꯦꯡꯕ ꯑꯃ ꯈꯪꯗꯕꯁꯤꯗ ꯂꯩꯐꯝ ꯑꯃ ꯏꯈꯪ ꯈꯪꯗꯦꯅꯦ ꯑꯩꯁꯦ." ꯏꯆꯟꯅ, "ꯑꯣ, ꯍꯌꯦꯡ ꯅꯣꯡꯉꯥꯟꯕ ꯉꯥꯏꯔꯁꯤꯁꯦ, ꯇꯨꯝꯃꯨꯅꯕ ꯇꯧꯔꯁꯤ ꯂꯥꯛꯑꯣ." ꯃꯊꯪꯒꯤ ꯑꯌꯨꯛꯇꯨ ꯅꯤꯡꯊꯦꯝ ꯑꯍꯜ ꯑꯅꯤ ꯑꯃꯒ ꯄꯥꯎ ꯍꯥꯏꯗꯣꯛꯄ ꯄꯥꯟꯊꯣꯏ ꯈꯣꯏꯗ ꯂꯥꯛꯏ꯫ ꯏꯆꯟꯗꯤ ꯅꯤꯡꯊꯦꯝ ꯈꯣꯏ ꯆꯪꯂꯛꯄꯗꯨꯗ ꯄꯨꯡꯉꯛ ꯉꯛꯈ꯭ꯔꯦ꯫ ꯏꯆꯟꯅ, "ꯇꯥꯏꯕꯨꯡꯉꯣ, ꯐꯤꯗꯥ ꯁꯣꯝꯗ ꯂꯦꯡꯁꯤꯟꯕꯤꯔꯛꯑꯣ." ꯅꯤꯡꯊꯦꯝꯅꯦ ꯑꯍꯜ ꯑꯅꯤꯗꯨꯅꯦ ꯏꯆꯜꯅ ꯊꯥꯔꯤꯕ ꯐꯤꯗꯥ ꯑꯗꯨꯗ ꯐꯝꯗ꯭ꯔꯤꯉꯩꯗ ꯂꯩꯔꯝꯃꯤꯕ ꯑꯍꯜ ꯅꯨꯄꯥ ꯑꯗꯨꯗ ꯈꯣꯏꯔꯝꯃꯤ, ꯑꯗꯨꯒ ꯏꯆꯟꯅ ꯊꯥꯔꯤꯕ ꯐꯤꯗꯥ ꯑꯗꯣꯝꯗ ꯐꯝꯃꯤ꯫ ꯃꯣꯏꯅ ꯍꯦꯛ ꯐꯝꯊꯕꯒ ꯃꯅꯤꯁꯨ ꯊꯣꯛꯂꯛꯏ꯫ ꯃꯅꯤꯁꯨ ꯅꯤꯡꯊꯦꯝ ꯎꯕꯗ ꯉꯛꯄ ꯐꯥꯎꯏ꯫ ꯅꯨꯄꯤ ꯃꯌꯨꯝꯗ ꯂꯩꯔꯝꯕ ꯑꯍꯜ ꯑꯃꯅ ꯅꯤꯡꯊꯦꯝꯗ ꯑꯣꯟꯁꯤꯜꯂꯛꯇꯨꯅ ꯍꯥꯏꯔꯛꯏ, "ꯅꯨꯄꯥꯒꯤ ꯃꯄꯥꯕꯨꯁꯤꯕꯨ ꯀꯔꯝꯕꯅꯣ?" ꯑꯍꯜ ꯑꯃꯅ, "ꯁꯣꯝꯗ ꯐꯝꯕꯤꯔꯤꯁꯤꯅꯤ." ꯅꯤꯡꯊꯦꯝꯅ, "ꯁꯨꯝꯗꯧꯕꯅꯤ, ꯉꯔꯥꯡꯗꯣ ꯑꯉꯥꯡ ꯃꯁꯦꯟ ꯌꯥꯅꯗꯨꯅ ꯆꯦꯜꯂꯛꯑꯦ, ꯑꯗꯣ ꯑꯉꯥꯡꯁꯤꯡꯒꯤ ꯑꯅꯤꯡꯕꯁꯦ ꯊꯨꯡꯍꯟꯕꯤꯔꯁꯤ ꯍꯥꯏꯕꯕꯨ." ꯑꯍꯜ ꯑꯗꯨꯅ ꯃꯅꯤꯗ ꯑꯣꯟꯁꯤꯜꯂꯒ ꯍꯥꯏꯔꯛꯏ, "ꯏꯕꯨꯡꯉꯣ, ꯃꯅꯤ, ꯅꯪꯒꯤ ꯑꯄꯥꯝꯕꯁꯨ ꯍꯥꯏꯌꯨ, ꯃꯣꯏꯒꯤ ꯋꯥꯁꯦ ꯌꯥꯅꯤꯡꯕ ꯌꯥꯅꯤꯡꯗꯕ ꯅꯪꯒꯤ ꯑꯄꯥꯝꯕꯁꯨ ꯐꯣꯡꯗꯣꯛꯎꯅꯦ." ꯃꯅꯤꯅ, "ꯑꯩꯗꯤ ꯀꯩꯁꯨ ꯍꯥꯏꯅꯤꯡꯉꯥꯏ ꯂꯩꯖꯗꯦ, ꯏꯆꯥ ꯄꯥꯟꯊꯣꯏꯅ ꯄꯥꯝꯃꯦ ꯍꯥꯏꯅ ꯆꯠꯈ꯭ꯔꯕ ꯃꯐꯝꯗꯣ ꯑꯩꯒꯤꯁꯨ ꯑꯄꯥꯝꯕꯅꯤ꯫
Nupa mayunggi ahal amana yam nungaijare adudi luhongbase khitang thujinsi haibabu manina numit aphaba amada hekta matam lepnarase nupironggi ahal aduna hoi hoi noi imung anina yanaradi thujanbada kaiba kaisu leiteda ado nupa macha tudi kai honariba ningthemna amu rims da DC office da leijari ahal aduna adudi yam phare luhongbiba matang chap charida macha masana matik loin chanarabanina angang machasu amata nanadre ningthemna thuna luhongbasini aikoina pamjariba sisu manina amu adudi taibungo ngahak leiraga angangi machin hangba mani koi khara thajarake aduga numidang wairam hek thinbiro ningthemna hoi hoi phani bungo adubu ibungo nang aibom tangakpiyo ai ibungo khoide yam lankhre kaino taibungo na takpirudubo ai taibungo da warobo nungai daba kasu leijate hauji ngai sen oidorobsida karigi amu waronaruni ahal nupa amana adudi aikoi amu hankinaba tawrage lakliba sagol sen asida aikoi amu lakjarage sida matam lepnarasi haibabu manina hoi phani ningthem khoi mayumda hanarai ningthem halakpa ubada pakpi chensilaktuna ningthemda hanglai pakpina kai haibira agi moi tamo yanabira abo yanare luhongbase thujilase haramabani moina ya haure imauti kaida le hawi nacha nupaga wari sana hobane aidi panthoi se kharaga nusi leibane imaugo oyani khanbada pangnungda nusi khre me moi tamo masak haira wate aigi mongni haibada chapchaida adu hodi nacha nupasu masa dum yabunida mapa ahilogduna hoida ado moi tamo luhongbagi matamdi lepnara abo lepnaraktuda handaki sago sensida lepnarasi hainare ado ngahak leiraga nupi machin hangba lakani hairakpani adudi chana khonabado kaino angangsinda amta lehalukige ai asi hairaga pakpidu mapalomda thokare ngahak leiraga isan khoisu athoibagi mayumda lai ichanga lakminaba nupi amana imai pema mayum khusaw sidi aikhoi panthoigi marai baksidi onthokna kalak chakreda moi lakpadu pakpina uraduna harau taramna oi panthoina leiriba ka adomda ichan khoidu changlei ichanna panthoi nang nasana yaraba natro nine ai isana yana chenbane mama saubra engonda saudeda kaiki sauduino migi matam laktana chenbadabo nupi amana ibema panthoi nangde naraibak thaman salehe aikhoi icha isudaga sumai thokladi nungai jakranida lagliba mayamdu punna noi irang phabi mama adu ngasaidagi thong marumda lumduna moina ngangnariba singdu taribani tonthoina iba nangi thong marum sida kaidoriba he nang ngak pangai laminida chana budo porok labo lao changlasi aiga punna tonthoiga mama ga adu panthoi khoina leiriba adomda changlai pakpina mayam cha thakse aidiko imause nusi jakhri bema ha ichan thuno hongnaba tawsiko hoi iche bema pakpina aidi imause nusibana loirabani akhoi ibungona ma chele tabda aidi harau mandana wan thage tawbane me ichan ga lakminaba nupi amana akhoi gi panthoi se luna chana tawbiyuko pakpina kaigi luna tawroidoino thabak amata he tawhaloise ichan na amo iche bemana icha panthoi bu nusibiba ubasina hena nungai jakre adudi panthoi nene khoisu hanaba tawrage horen kharanga na hek thilalo oko ichan khoisu hanakre numidang wairamdu panthoi thinnaba loisinba loiri panthoi chalam daida athoibada khoiramba changlai athoibasu panthoi changlakba ubada momon tawje panthoi athoibagi makhong soktuna khoiramjai athoiba panthoi bu nungsina hogatpi aduga hairei aina nang lawba lakdri phawba nang dadabu ngairamuko thuna nangbu lawba lakanida athoiba panthoida lising ani chapi ani pirei panthoina dada yamalle he phate ngasidi aina pibase yamde haidana lusingadaba khangiko panthoi athoibada nofe tawna yenglaga athoibana piriba paisa du lawsilli panthoina adudi dada ai chalukhige panthoi athoibana leiriba adomdagi thokre panthoi ga athoi baga luhongba matam lepnare matamna asum haujinkibana ngasidi panthoi ga athoi bagi ga luhongba numit haibadu oire imung anima koirang langi
ꯅꯤꯉꯣꯜ ꯑꯣꯏꯕꯤꯁꯤꯡꯒꯤ ꯈ꯭ꯋꯥꯏꯗꯒꯤ ꯅꯨꯡꯉꯥꯏꯕ ꯅꯨꯃꯤꯠ ꯍꯥꯏꯕꯁꯤ ꯂꯨꯍꯣꯡꯕ ꯅꯨꯃꯤꯠꯁꯤꯅꯤ ꯍꯥꯏꯅꯩ꯫ ꯄꯥꯟꯊꯣꯏ ꯃꯣꯃꯣꯟ ꯃꯤꯅꯣꯛꯀ ꯂꯣꯏꯅꯅ ꯄꯥꯃꯨꯡ ꯃꯥꯒꯤ ꯉꯛꯁꯝꯗ ꯍꯨꯛꯆꯅꯕ ꯀꯨꯟꯗꯣ ꯂꯩꯔꯥꯡ ꯃꯥꯕꯨ ꯂꯦꯡꯖꯅꯕ ꯄꯥꯟꯊꯣꯏ ꯁꯨꯃꯥꯡꯗ ꯐꯖꯅ ꯊꯝꯂꯤ꯫ ꯀꯨꯟꯗꯣ ꯂꯩꯔꯥꯡ ꯃꯅꯥꯛꯇꯁꯨ ꯐꯛ ꯑꯃ ꯊꯥꯏ, ꯐꯛꯇꯨꯒꯤ ꯃꯊꯛꯇ ꯐꯤ ꯑꯉꯧꯕ ꯑꯃꯅ ꯅꯥꯟꯅ ꯊꯥꯔꯤ꯫ ꯄꯥꯟꯊꯣꯏ ꯊꯥꯔꯤꯕ ꯐꯛ ꯑꯗꯨꯗ ꯐꯝꯊꯔꯛꯇꯨꯅ ꯄꯥꯃꯨꯡ ꯉꯛꯁꯝꯗ ꯍꯨꯛꯆꯅꯕ ꯀꯨꯟꯗꯣ ꯂꯩꯔꯥꯡ ꯃꯥꯕꯨ ꯊꯋꯥꯏ ꯇꯥꯅ ꯂꯦꯡꯖꯔꯤ꯫ ꯄꯥꯟꯊꯣꯏꯒꯤ ꯅꯥꯀꯟꯗꯅ ꯀꯦꯅꯨ ꯐꯝꯃꯤ, ꯄꯥꯟꯊꯣꯏꯒꯤ ꯅꯥꯀꯟ ꯑꯃꯔꯣꯝꯗꯅ ꯂꯩꯀꯥꯏꯒꯤ ꯑꯉꯥꯡ ꯑꯃ ꯐꯝꯃꯤ꯫ ꯀꯦꯃꯦꯔꯥꯃꯦꯟꯗꯨꯅ ꯄꯥꯟꯊꯣꯏꯕꯨ ꯐꯣꯇꯣ ꯀꯟꯅ ꯅꯝꯃꯤ꯫ ꯀꯨꯟꯗꯣ ꯂꯦꯡꯕ ꯂꯣꯏꯔꯗꯨꯅ ꯄꯥꯟꯊꯣꯏ, ꯃꯅꯤ, ꯏꯆꯟ ꯄꯨꯟꯅ ꯆꯥꯛ ꯆꯥꯃꯤꯟꯅꯔꯤ꯫ ꯅꯨꯄꯤ ꯑꯣꯏꯕꯤꯒꯤ ꯈ꯭ꯋꯥꯏꯗꯒꯤ ꯅꯨꯡꯉꯥꯏꯕ ꯅꯨꯃꯤꯠꯅꯤ ꯍꯥꯏꯔꯕꯁꯨ ꯑꯃꯔꯣꯝꯗꯗꯤ ꯈ꯭ꯋꯥꯏꯗꯒꯤ ꯅꯨꯡꯉꯥꯏꯇꯕ ꯅꯨꯃꯤꯠꯅꯤ꯫ ꯅꯨꯡꯁꯤꯔꯕ ꯏꯃꯨꯡ ꯃꯅꯨꯡ ꯁꯥꯒꯩ ꯅꯥꯇꯩ ꯀꯌꯥ ꯊꯥꯗꯣꯛꯇꯨꯅ ꯆꯠꯈꯤꯗꯧꯕ ꯅꯨꯃꯤꯠꯅꯤ꯫ ꯃꯅꯤ ꯄꯥꯟꯊꯣꯏꯕꯨ ꯅꯨꯡꯁꯤꯅ ꯌꯦꯡꯖꯗꯨꯅ ꯆꯥꯛ ꯏꯟꯕꯤꯔꯛꯏ, ꯏꯆꯟꯅ ꯑꯃꯨꯛ ꯄꯥꯟꯊꯣꯏ ꯆꯥꯛ ꯏꯟꯖꯔꯤ꯫ ꯄꯥꯟꯊꯣꯏ ꯃꯄꯤ ꯇꯥꯅ ꯃꯅꯤꯒ ꯏꯆꯟꯒꯗ ꯌꯦꯡꯖꯔꯤ꯫ ꯃꯅꯤꯅ ꯄꯥꯟꯊꯣꯏꯗ ꯍꯥꯏꯔꯛꯏ, "ꯏꯍꯦ ꯑꯉꯥꯎꯕꯤꯁꯤꯗꯤ, ꯉꯁꯤꯗꯤ ꯀꯞꯄ ꯐꯠꯇꯦꯀꯣ, ꯀꯞꯀꯅꯨ꯫ ꯅꯪꯒꯤ ꯈ꯭ꯋꯥꯏꯗꯒꯤ ꯅꯨꯡꯉꯥꯏꯕ ꯅꯨꯃꯤꯠꯁꯤꯗ ꯀꯞꯄ ꯐꯠꯇꯦꯀꯣ ꯄꯥꯟꯊꯣꯏ"꯫ ꯆꯥꯛ ꯏꯁꯤꯡ ꯆꯥꯕ ꯊꯛꯄ ꯂꯣꯏꯁꯤꯜꯂꯦ꯫ ꯉꯥꯏꯍꯥꯛ ꯂꯩꯔꯒ ꯂꯨꯍꯣꯡꯕꯒꯤ ꯃꯤ ꯂꯥꯛꯄ ꯍꯧꯅꯔꯦ꯫ ꯄꯥꯟꯊꯣꯏꯁꯨ ꯀꯦꯕ ꯍꯧꯈ꯭ꯔꯦ꯫ ꯅꯥꯎꯕꯤꯁꯨ ꯉꯟꯅ ꯂꯥꯛꯇꯨꯅ ꯂꯩꯔꯦ꯫ ꯉꯥꯏꯍꯥꯛꯀꯤ ꯃꯇꯨꯡꯗ ꯑꯊꯣꯏꯕꯁꯨ ꯄꯥꯟꯊꯣꯏꯕꯨ ꯂꯧꯕ ꯂꯥꯛꯂꯦ꯫ ꯗꯣꯟꯒꯤ ꯃꯈꯣꯟꯗꯨꯅ ꯄꯥꯟꯊꯣꯏꯗꯤ ꯂꯩꯐꯝ ꯈꯪꯗꯔꯦ꯫ ꯆꯣꯡꯂꯤꯕ ꯃꯤꯍꯨꯟꯗꯨꯁꯨ ꯍꯦꯟꯒꯠꯂꯛꯏ꯫ ꯄꯥꯟꯊꯣꯏꯒꯤ ꯂꯨꯍꯣꯡꯕ ꯌꯥꯎꯕ ꯂꯥꯛꯄ ꯃꯃꯥꯟꯅꯕꯤꯁꯤꯡꯅ ꯍꯥꯏꯅꯩ, "ꯕꯣꯔ ꯈꯨꯐꯖꯁꯤꯗꯤ"꯫ ꯃꯃꯥꯟꯅꯕꯤ ꯑꯃꯅ ꯑꯃꯨꯛ ꯍꯥꯏꯔꯛꯏ, "ꯀꯩꯅꯥꯁꯨ ꯑꯗꯨꯝ ꯐꯖꯕꯅꯤꯗ"꯫ ꯅꯥꯎꯕꯤꯅ, "ꯕꯣꯔꯁꯨ ꯀꯩꯅꯥꯁꯨ ꯑꯅꯤꯃꯛ ꯂꯣꯏ ꯐꯖꯕꯅꯦ, ꯑꯃꯗꯒꯤꯁꯨ ꯍꯦꯟꯗꯦ, ꯑꯃꯗꯒꯤꯁꯨ ꯇꯥꯗꯕꯅꯤꯗ"꯫ ꯅꯥꯎꯕꯤꯒꯤ ꯋꯥꯗꯨꯗ ꯃꯌꯥꯝ ꯄꯨꯟꯅ ꯍꯦꯛꯇ ꯅꯣꯛꯃꯤꯟꯅꯩ꯫ ꯐꯣꯇꯣ ꯀꯥꯞꯄ ꯈꯣꯠꯄ ꯂꯣꯏꯔꯗꯨꯅ ꯄꯥꯟꯊꯣꯏ ꯏꯃꯨꯡꯗꯒꯤ putholaꯛꯏ꯫ ꯂꯨꯍꯣꯡꯕ ꯂꯥꯛꯂꯤꯕ ꯃꯌꯥꯝꯗꯨꯅ ꯁꯣꯟꯅꯩ, "ꯕꯣꯔꯁꯨ ꯀꯩꯅꯥꯁꯨ ꯑꯃꯅ ꯑꯃ ꯍꯦꯟꯅꯗꯦ" ꯍꯥꯏꯅ꯫ ꯑꯊꯣꯏꯕꯒ ꯄꯥꯟꯊꯣꯏꯒ ꯂꯨꯍꯣꯡꯕꯗꯨ ꯑꯗꯨꯛꯀꯤ ꯃꯇꯤꯛ ꯆꯥꯎꯅ ꯍꯣꯡꯈ꯭ꯔꯦ꯫ ꯂꯩꯄꯥꯛ ꯄꯨꯡꯖꯥꯎ ꯊꯤꯟꯅ ꯍꯦꯛ ꯂꯨꯍꯣꯡꯕ ꯍꯥꯏꯗꯨ ꯑꯣꯏꯔꯦ꯫ ꯂꯨꯍꯣꯡꯕ ꯂꯣꯏꯔꯗꯨꯅ ꯅꯨꯄꯤꯔꯣꯝꯒꯤ ꯃꯤꯅ ꯄꯥꯟꯊꯣꯏ ꯑꯊꯣꯏꯕꯒꯤ ꯌꯨꯝꯗ ꯊꯤꯜꯂꯛꯏ꯫ ꯉꯥꯏꯍꯥꯛ ꯂꯩꯔꯒ ꯅꯨꯄꯤ ꯃꯌꯨꯝꯒꯤ ꯃꯤꯁꯤꯡꯁꯨ ꯍꯟꯅꯈ꯭ꯔꯦ꯫ ꯄꯥꯟꯊꯣꯏꯁꯨ ꯑꯊꯣꯏꯕꯅ ꯆꯥꯔꯝꯕ ꯆꯥꯛꯇꯨ ꯃꯥꯅ ꯑꯃꯨꯛ ꯆꯥꯔꯤ꯫ ꯆꯥꯕ ꯂꯣꯏꯔꯒ ꯄꯥꯟꯊꯣꯏꯁꯨ ꯏꯃꯨꯡꯒꯤ ꯊꯕꯛꯁꯤꯡꯗꯨ ꯇꯧꯕ ꯌꯥꯎꯔꯤ꯫ ꯁꯣꯝꯗ ꯑꯊꯣꯏꯕ ꯃꯣꯏꯒꯤ ꯀꯥ ꯆꯪꯂꯛꯄꯗ ꯄꯥꯟꯊꯣꯏ ꯂꯩꯔꯝꯗꯦ꯫ ꯑꯊꯣꯏꯕ ꯃꯆꯤꯟꯗ ꯁꯣꯜꯂꯤ, "ꯃꯁꯤ ꯅꯨꯄꯤꯁꯦ ꯂꯩꯔꯝꯗꯦꯅꯦ, ꯑꯩꯅ ꯁꯣꯝꯗ ꯔꯣꯃꯥꯟꯁ ꯇꯧꯒꯦ ꯇꯧꯔꯒ ꯄꯦꯜꯂꯕꯅꯤ ꯑꯋꯣꯏꯕ"꯫ ꯑꯊꯣꯏꯕ ꯁꯦꯠꯂꯤꯕ ꯗ꯭ꯔꯦꯁꯇꯨ ꯍꯣꯡꯗꯣꯛꯇꯨꯅ ꯍꯪꯒꯥꯝ ꯃꯄꯥꯟ ꯃꯆꯨꯒꯤ ꯈꯨꯗꯩ ꯑꯃ ꯁꯦꯠꯂꯤ꯫ ꯃꯈꯥꯗ ꯊꯕꯛ ꯂꯣꯏꯁꯤꯟꯕꯗꯤ ꯂꯣꯏꯁꯤꯜꯂꯛꯑꯕꯅꯤ꯫ ꯄꯥꯛꯄꯤꯅ, "ꯄꯥꯟꯊꯣꯏ ꯊꯕꯛꯁꯨ ꯂꯣꯏꯁꯤꯜꯂꯛꯑꯕꯅꯤꯅ ꯅꯪꯁꯨ ꯄꯣꯊꯥꯖꯔꯨꯔꯣ, ꯊꯦꯡꯉꯦꯅꯦꯍꯦ"꯫ "ꯍꯣꯏ ꯃꯥ"꯫ ꯄꯥꯟꯊꯣꯏ ꯃꯥꯒꯤ ꯀꯥꯗ ꯆꯪꯂꯛꯄꯒ ꯑꯊꯣꯏꯕ ꯍꯪꯒꯠ ꯍꯟꯗꯥ ꯆꯠꯇꯨꯅ ꯂꯩꯔꯝꯃꯤ꯫ ꯄꯥꯟꯊꯣꯏꯅ, "ꯀꯩꯅꯣ ꯗꯗꯥ ꯍꯪꯒꯠ ꯍꯟꯗꯥ ꯆꯠꯂꯤꯗꯨꯕꯣ"꯫ ꯑꯊꯣꯏꯕ ꯃꯣꯏꯒꯤ ꯀꯥꯒꯤ ꯊꯣꯡꯗꯨ ꯐꯠ ꯂꯣꯟꯁꯤꯜꯂꯤ, ꯑꯗꯨꯒ ꯄꯥꯟꯊꯣꯏꯕꯨ ꯄꯝꯂꯒ ꯐꯃꯨꯡꯗ ꯐꯝꯍꯜꯂꯤ꯫ ꯄꯥꯟꯊꯣꯏꯅ, "ꯀꯩꯅꯣꯃꯦ ꯗꯗꯥ, ꯌꯥꯝ ꯈꯠꯀꯅꯨꯀꯣ"꯫ ꯑꯊꯣꯏꯕꯅ, "ꯐꯤꯂꯝ ꯗ꯭ꯔꯃꯥꯗꯗꯤ ꯂꯨꯍꯣꯡꯕ ꯅꯨꯃꯤꯠꯁꯦ ꯅꯨꯄꯤ ꯅꯨꯄꯥꯗꯣ ꯊꯥꯒ ꯌꯦꯡꯃꯤꯟꯅꯗꯅ ꯅꯨꯡꯁꯤꯕ ꯋꯥꯔꯤꯒ ꯁꯥꯗꯅ ꯂꯩꯌꯦ, ꯑꯗꯣ ꯑꯩꯈꯣꯏꯁꯦ ꯑꯗꯨꯃꯥꯏꯅ ꯇꯧꯁꯤꯕ"꯫ ꯄꯥꯟꯊꯣꯏ ꯅꯣꯛꯂꯒ, "ꯀꯩꯅꯣ ꯗꯗꯥ, ꯃꯤ ꯑꯗꯨꯅ ꯐꯤꯂꯝ ꯗ꯭ꯔꯃꯥ ꯑꯣꯏꯕꯒꯤ ꯇꯧꯔꯤꯕ, ꯑꯩꯈꯣꯏꯗꯤ ꯐꯤꯂꯝ ꯗ꯭ꯔꯃꯥꯁꯨ ꯅꯠꯇꯅ. ꯑꯗꯣ ꯏꯕꯥꯅꯤꯒꯤ ꯏꯆꯥ ꯃꯃꯤꯡꯗꯣ ꯀꯩ ꯃꯃꯤꯡ ꯀꯧꯁꯤꯒꯦ"꯫ "ꯑꯁ ꯌꯥꯝ ꯇꯥꯅꯤꯡꯗꯦꯀꯣ ꯗꯗꯥ, ꯌꯥꯝ ꯈꯜꯂꯛꯀꯅꯨꯀꯣ ꯑꯝꯇ"꯫ ꯑꯊꯣꯏꯕ ꯄꯥꯟꯊꯣꯏꯒꯤ ꯃꯅꯥꯛꯇ ꯅꯛꯅ ꯆꯪꯁꯤꯜꯂꯛꯏ, ꯑꯗꯨꯒ ꯄꯥꯟꯊꯣꯏꯗ ꯃꯨꯟꯅ ꯌꯦꯡꯗꯨꯅ ꯂꯩ꯫ ꯄꯥꯟꯊꯣꯏ ꯇꯞꯅ ꯍꯥꯏꯔꯛꯏ, "ꯃꯤ ꯎꯅꯤꯡꯉꯦ ꯗꯗꯥ, ꯆꯠꯊꯣꯛꯑꯣꯕꯁꯦ"꯫ "ꯊꯣꯡ ꯂꯣꯟꯁꯤꯜꯂꯤꯁꯤꯗꯤ, ꯅꯪꯒꯤ ꯁꯛꯁꯦ ꯉꯁꯤꯗꯤ ꯄꯦꯟ ꯑꯝꯇ ꯌꯦꯡꯖꯒꯦ". ꯄꯥꯟꯊꯣꯏ ꯑꯊꯣꯏꯕꯕꯨ ꯍꯥꯏꯐꯦꯠ ꯏꯟꯊꯣꯛꯏ, ꯑꯗꯨꯒ ꯍꯥꯏꯔꯛꯏ, "ꯑꯩ ꯇꯨꯝꯅꯤꯡꯉꯦ, ꯍꯌꯦꯡ ꯉꯟꯅ ꯍꯧꯒꯠꯇꯣꯏꯅꯦ". "ꯀꯩꯒꯤ ꯉꯟꯅ ꯍꯧꯒꯠꯇꯣꯏꯕ? ꯍꯧꯒꯠꯂꯨꯅꯨ, ꯃꯧ ꯑꯅꯧꯕꯤꯅꯦꯅ ꯉꯟꯅꯒ ꯍꯧꯒꯠꯂꯒ ꯋꯥꯏꯒ ꯇꯩꯗꯅ ꯇꯧꯕꯗꯣ ꯇꯧꯔꯨꯅꯨꯀꯣ, ꯅꯨꯡꯉꯥꯏꯅ ꯄꯦꯟꯅ ꯇꯨꯝꯊꯣꯛꯎ". "ꯇꯥꯅꯤꯡꯗꯦꯀꯣ ꯗꯗꯥ, ꯑꯩ ꯅꯪꯒ ꯋꯥ ꯉꯥꯡꯅꯕ ꯉꯝꯖꯄꯣꯠꯇꯦ, ꯑꯩ ꯇꯨꯝꯖꯍꯧꯔꯒꯦ". "ꯍꯣꯏ ꯍꯣꯏ, ꯇꯨꯝꯂꯁꯤ ꯇꯨꯝꯂꯁꯤ, ꯉꯁꯤꯗꯤ ꯑꯩꯅ ꯅꯪ ꯁꯨꯝꯕꯤꯗꯣꯏꯅꯦ". ꯅꯨꯃꯤꯠꯇꯨ ꯍꯧꯈ꯭ꯔꯦ꯫ ꯄꯥꯟꯊꯣꯏ ꯉꯟꯅ ꯍꯧꯒꯠꯇꯨꯅ ꯏꯔꯨ ꯃꯥꯏꯊꯕ ꯂꯣꯏꯔꯒ ꯂꯥꯏ ꯈꯨꯔꯨꯝꯖꯔꯤ꯫ ꯅꯤꯡꯊꯦꯝ ꯃꯥꯡꯒꯣꯟꯗ ꯈꯕꯔ ꯄꯥꯔꯤ꯫ ꯄꯥꯟꯊꯣꯏꯅ, "ꯄꯥꯕꯨꯡ, ꯆꯥ ꯁꯤꯗ ꯂꯩꯔꯦ". "ꯄꯤꯔꯣ ꯁꯤꯗ". "ꯏꯕꯨꯡꯉꯣꯗꯤ ꯍꯧꯒꯠꯈ꯭ꯔꯕ꯭ꯔꯥ"? "ꯍꯧꯒꯠꯇ꯭ꯔꯤꯌꯦ ꯄꯥꯕꯨꯡ". "ꯏꯃꯧꯒꯤ ꯃꯐꯝꯗ ꯄꯥꯕꯨꯡ ꯌꯥꯝꯅ ꯂꯥꯟꯈ꯭ꯔꯦ꯫ ꯑꯩꯅ ꯂꯥꯟꯖꯈꯤꯕ ꯏꯔꯥꯟꯗꯨꯅ ꯏꯆꯥꯅ ꯍꯧꯖꯤꯛ ꯐꯥꯎꯕ ꯑꯩꯕꯨ ꯋꯥꯔꯧꯗꯨꯅ ꯂꯩꯔꯤꯕꯅꯤ꯫ ꯅꯪ ꯄꯥꯕꯨꯡꯕꯨ ꯑꯃꯨꯛꯇ ꯉꯥꯛꯄꯤꯌꯨꯀꯣ". "ꯀꯩꯅꯣ ꯄꯥꯕꯨꯡ, ꯄꯥꯕꯨꯡꯅ ꯍꯥꯏꯕꯤꯔꯤꯗꯨꯕꯣ? ꯅꯃꯧꯗ ꯑꯗꯨꯒꯨꯝꯕ ꯋꯥ ꯍꯥꯏꯕꯤꯒꯅꯨ". "ꯄꯥꯕꯨꯡ, ꯅꯃꯧꯅ ꯍꯤꯡꯂꯤꯕ ꯃꯈꯩ ꯄꯥꯕꯨꯡ ꯏꯃꯥꯒꯤ ꯁꯦꯕꯥ ꯃꯇꯣꯂꯣꯝꯅ ꯇꯧꯕ ꯉꯝꯕ ꯑꯣꯏꯖꯒꯦꯀꯣ ꯄꯥꯕꯨꯡ". ꯑꯁꯤ ꯍꯥꯏꯔꯒ ꯄꯥꯟꯊꯣꯏ ꯅꯤꯡꯊꯦꯝꯗ ꯃꯈꯣꯡ ꯁꯣꯛꯇꯨꯅ ꯈꯣꯏꯔꯝꯖꯩ꯫ ꯅꯤꯡꯊꯦꯝꯅ, "ꯍꯧꯒꯠꯂꯣ, ꯏꯃꯧꯁꯤꯗꯤ ꯏꯄꯥ ꯄꯦꯜꯂꯦ ꯉꯁꯤ. ꯏꯃꯧꯒꯤ ꯊꯃꯣꯏꯁꯦ ꯏꯄꯥ ꯎꯕꯗ ꯄꯦꯜꯂꯦꯅꯦꯍꯦ".
चलो चलो नथौ तौ चलुरो पांथोई चा कप अमा पुदुना मोगी काद चंगई अथोई बसु ममाई ममी ताबा लोइरदुना सोफा दुदा फमलगा मागी लैपटॉप तुदा थबक अमा तौदुना लेरमी पांथोई अथोई बगी मनाक्ता तपना फमलई अदुगा अथोई बदा तपना कौरई दादा अथोई बा लैपटॉप ता येंगना खुमलई हाँ थबक याम चिनब्रो कैनोमता हाइगे अथोई बा पांथोई दा येंगलई कई वानोने आइदी नंगना हायरदी लोय यारदोइने हाइरोसे हाइरो आई गाइरेको नुसिबना आई नुपीसे असेंबै यागद्रा दादा असेंबै हाइरोसे हाइरो हाइबा आई इंदौगी गाइरबनिको दादा नंग पाबुंदा लाले हाइजो पाबुंदा दादाना कौंगांगदा तौबदा आई नुंगाइति आइसु कौनगांगदा तौनिंग्लिबने लाओ अदुदी पाबुंग मपानदा फमौबने लाले हाइना हाइजरु लाओबा अथोइबा मपाना लैरिबा अदोमदा लाई पांथोइगा पुन्ना मपागी मनाक्ता चंगलई निंगथेम पांथोइगा अथोइबगा दा यिंगलई निंगथेमना करी लैरे इमौबु इपादा कई हाइनिंगे पांथोइ अथोइबदा हायु हाइबगी मओंगदा इंगित तवी अथोइबना पाउं आई पाउंदे याम लानख्रे नसाबोमता ngapiu निंगथेम फमलंबदगी हौगलक्तुना अथोइबबु चेजेट कोनसिली अदुगा हाइरई इचादी लांदे लालिबदी इपाने इचा सिंगी नुक्सिबदा इपा माइ थिरे ngasi इपा सिरबसु यारे हाइदि पाबुं नचाना मौसिंगदा अदुमाइ हाइबिगनो पाबुं सिबा यादि कुइना नचाना मौगा पुना हिमिना किसे पाबुं ngसाइदगी मोइगी मतौदु पाकपीगा तोंथोइगा थोंजिन मपानदा लेपतुना येंगलिबनी तोंथोइना अखोइ इमुंगसे इमुंग मालेको अथोइबना तोरोबी ngsidagi nungaina nuksinana leiminaba imung oiradawbane nangisu ahalaman tharo haikro nikhildo ai ngaibada yam wajarabane as tamo sidi pabungi mamangsida ningthem noklaga hairei ipa kaisu haijaroi ko nikhil su yam phaida icha tonbu mangoda leibadi aikhoigi laibak phabani kaino mayamdu pulap noi पांथोइगी मंगानी चाकौ बसु लोइख्रे मतम खरा हौजिनख्रे नोंगमा पांथोइ मसा नुंगाइते हाइना अथोइबगा पुन्ना हॉस्पिटल दा लाई लाइजना अथोइबा नंग प्रमोशन फंगले कइनो हाइसे लाइजा नंग मपा ओइदौरे हाइबा अथोइबा हराउबना चोंनिंगलबनी पांथोइदा नुंसिना येंगलई लाइजना सिदगिदी पांथोइ थबक अवाबा सुबा याद्रेको होय लाइजा अथोइबगा पांथोइगदु मयुंगदा हलई पाकपीना डॉक्टरना कई हाइरअगे अथोइबना थोइदा हंगो आई हाइबे गाइजे असी हाइरगा अथोइबा इमुंग नोमदा चंखरे पांथोइना इमा अखोइ इमुंग मी हेंगा तौरे पाकपी हराउना हा अइगी सु फंगदौरोबा नुंगाइरे ngасidi enja hawo machagadamniko hoi ima adudi namo pm ta hongdoklukhige ho hongdokcharu panthoi moigi ka da changkre panthoina kaino dada phirunga amata hongdokti duba athoi bana panthoi gi makutu pairaga sofa juda phamali athoi bana thoi nangse yangsi aigi nuksiba busu ikai khumna batana tana aigi nuksiba khudol amasu bibi daure ko ikai da male nachagi mamangda होइने चुमिने अथोइबा पांथोइगी मबुक मनाक्ता तमना चंगसिलई अदुगा हाइरई ममागी पुक मनुंगदा लेरिबा नंगबु इचा तोंबिरो इचा तोंबरो पांथोइ अथोइबाबु फट इंथोई अदुगा हाइरई दादाबु ngasi मीटिंग अमा लei हाइदाय लुसलुरो अथोइबना अस मीटिंग गा चनिंगदा असु याम नुंगाइबा नुमसिदा मीटिंग यावबं खंदो मादे ngasiदी नंगतंग अदुम यिंगदुना लेनिंगे तानिंगदेको दादा तानिंगमुदा नचाना पपा से वायंगांगी तानिंगले हाइरे ए अथोइबा पांथोइगी मबुक मयादा अमुक चंगसिलई अदुगा हाइरे नोय ममा से पपा ना थबक सखिंगैदा नंगना संगमुको ममा से लमया हेनबने माना लमहेलदी पपा दा हाइदुलौको अदुदी पपा थबक चनबा लुसिलुखिगेको पांथोइबो अथोइबना फमुंगदा मोनगा हंदुना फमलमी मतमना असुम हौखिबना पांथोइगा अथोइबगी मचानुपा नुंसीरबा अमा फंगजरे मचानुपागी ममिंग अदु निंगथेमना थोयहेनबा हाइना नुंसीना कौजरमी निंगथेम अमदी पाकपी मसु थोयहेनबगी कुमहै येंगदुना मचानुपा अमदी ममौगा पुन्ना नुंगाय याइफना लैमिनख्रे
ꯅꯨꯡꯁꯤ ꯄꯣꯂꯣꯏ ꯍꯥꯏꯔꯤꯕ ꯋꯥꯔꯤ ꯑꯁꯤꯒꯤ ꯑꯔꯣꯏꯕ ꯇꯥꯡꯀꯛ ꯃꯇꯥꯡ ꯑꯁꯤꯗ ꯑꯣꯏꯖꯔꯦ꯫ ꯋꯥꯔꯤ ꯑꯁꯤꯕꯨ ꯍꯧꯕꯗꯒꯤ ꯂꯣꯏꯕ ꯐꯥꯎꯕ ꯇꯥꯕꯤꯔꯛꯂꯤꯕ ꯚꯤꯌꯔꯁꯤꯡꯕꯨ ꯅꯦꯔꯦꯇꯔ ꯔꯤꯇꯥ ꯉꯥꯉꯣꯝꯅ ꯂꯣꯛꯇꯥꯛ ꯁ꯭ꯇꯨꯗꯤꯑꯣꯒꯤ ꯃꯍꯨꯠ ꯁꯤꯟꯖꯗꯨꯅ ꯊꯥꯒꯠꯄ ꯐꯣꯡꯗꯣꯛꯆꯔꯤ ꯑꯃꯗꯤ ꯋꯥꯔꯤ ꯑꯁꯤꯕꯨ ꯅꯨꯡꯉꯥꯏꯕꯤꯔꯕꯗꯤ ꯂꯥꯏꯛ ꯀꯃꯦꯟ ꯇꯧꯕꯤꯔꯝꯃꯨ ꯑꯗꯨꯒ ꯆꯦꯅꯦꯜ ꯑꯁꯤꯕꯨ ꯅꯧꯅ ꯊꯦꯡꯅꯕꯤꯕ ꯚꯤꯌꯔꯁꯤꯡꯅ ꯁꯕꯁꯀ꯭ꯔꯥꯏꯕ ꯇꯧꯕꯤꯕ ꯀꯥꯎꯕꯤꯒꯅꯨ, ꯕꯦꯜ ꯑꯥꯏꯀꯣꯟ ꯅꯝꯕ ꯀꯥꯎꯕꯤꯒꯅꯨ꯫